ꯑꯍꯥꯟꯕꯗ ꯃꯔꯨꯑꯣꯏꯕ ꯄꯥꯎ꯫ ꯒꯚꯔꯅꯔ, ꯆꯤꯐ ꯃꯤꯅꯤꯁꯇꯔ, ꯃꯤꯅꯤꯁꯇꯔꯁꯤꯡꯅ ꯑꯊꯧꯕꯁꯤꯡꯒꯤ ꯅꯨꯃꯤꯠꯅ ꯂꯥꯛꯄꯗ ꯃꯅꯤꯄꯨꯔꯒꯤ ꯃꯤꯌꯥꯝꯗ ꯄꯥꯎꯖꯦꯜ ꯄꯤꯔꯛꯂꯤ꯫ ꯆꯤꯐ ꯃꯤꯅꯤꯁꯇꯔꯅ ꯂꯝꯊꯥꯗꯨꯅ ꯍꯔ ꯘꯔ ꯇꯤꯔꯪꯒꯥꯒꯤ ꯁꯔꯨꯛ ꯑꯃ ꯑꯣꯏꯅ ꯃꯅꯤꯄꯨꯔ ꯃꯦꯒꯥ ꯃꯔꯥꯊꯣꯟ ꯄꯥꯡꯊꯣꯛꯈ꯭ꯔꯦ꯫ ꯑꯊꯧꯕꯁꯤꯡꯅ ꯊꯋꯥꯏꯅ ꯄꯣꯟꯊꯥ ꯄꯤꯗꯨꯅ ꯊꯝꯕꯤꯔꯝꯕ ꯑꯩꯈꯣꯏꯒꯤ ꯅꯤꯡꯇꯝꯕ ꯑꯩꯈꯣꯏ ꯄꯨꯟꯅ ꯉꯥꯛꯃꯤꯟꯅꯁꯤ ꯍꯥꯏꯅ CLP leader Okram ꯏꯕꯣꯕꯤꯅ ꯐꯣꯡꯗꯣꯛꯈ꯭ꯔꯦ꯫ Water resources minister ꯑꯋꯥꯡꯕꯣ ꯅ꯭ꯌꯨꯃꯥꯏꯅ ꯋꯥꯡꯖꯤꯡ ꯇꯨꯔꯦꯜ ꯑꯃꯗꯤ ꯁꯦꯡꯃꯥꯏ ꯇꯨꯔꯦꯜꯒꯤ ꯇꯣꯔꯕꯥꯟꯁꯤꯡ ꯌꯦꯡꯁꯤꯟꯈ꯭ꯔꯦ꯫ ꯀꯛꯆꯤꯡ ꯄꯨꯂꯤꯁ ꯀꯃꯥꯟꯗꯣ ꯇꯤꯝꯅ ꯃꯤꯑꯣꯏ ꯃꯔꯤꯒ ꯀꯣꯟꯅꯅ ꯃꯁꯤꯡ ꯌꯥꯝꯂꯕ WY tablet ꯐꯥꯒꯠꯄ ꯉꯝꯈ꯭ꯔꯦ꯫ ꯑꯃꯗꯤ ꯍꯧꯈꯤꯕ ꯄꯨꯡ 24ꯗ ꯃꯅꯤꯄꯨꯔꯒꯤ ꯑꯣꯏꯅ ꯀꯣꯚꯤꯗ-19ꯒꯤ ꯑꯅꯧꯕ ꯀꯦꯁ 18 ꯊꯦꯡꯅꯈ꯭ꯔꯦ, ꯑꯅꯤ ꯂꯩꯈꯤꯗ꯭ꯔꯦ꯫ ꯄꯣꯅꯤ ꯇꯤꯚꯤꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯕꯤꯗ꯭ꯌꯥꯁꯅꯥꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯃꯅꯤꯄꯨꯔꯒꯤ ꯒꯚꯔꯅꯔ ꯂꯥ ꯒꯅꯦꯁꯟꯅ ꯍꯌꯦꯡ ꯄꯥꯡꯊꯣꯛꯀꯗꯧꯔꯤꯕ ꯑꯊꯧꯕꯁꯤꯡꯒꯤ ꯅꯨꯃꯤꯠꯅ ꯂꯥꯛꯄꯗ ꯃꯅꯤꯄꯨꯔꯒꯤ ꯃꯤꯌꯥꯝꯗ ꯄꯥꯎꯖꯦꯜ ꯄꯤꯔꯛꯂꯤ꯫ ꯃꯍꯥꯛꯀꯤ ꯄꯥꯎꯖꯦꯜꯗ ꯅꯨꯃꯤꯠ ꯑꯁꯤꯅ ꯂꯥꯛꯄꯗ ꯃꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯊꯧꯅꯥ ꯂꯤꯡꯖꯦꯜ ꯑꯃꯗꯤ ꯀꯠꯊꯣꯛꯄ ꯑꯗꯨꯕꯨ ꯅꯧꯍꯧꯅꯅ ꯅꯤꯡꯁꯤꯡꯍꯜꯂꯤ ꯍꯥꯏꯅ ꯐꯣꯡꯗꯣꯛꯈꯤ꯫ ꯕ꯭ꯔꯤꯇꯤꯁꯀ ꯃꯥꯌꯣꯛꯅꯕ ꯃꯥꯏꯊꯤꯒꯅꯤ ꯈꯪꯅ ꯈꯪꯅ ꯂꯥꯟꯐꯝꯗ ꯅꯤꯡꯉꯥꯏꯗꯅ ꯊꯋꯥꯏ ꯀꯠꯈꯤꯕ ꯉꯁꯤꯒꯤ ꯃꯤꯔꯣꯜꯅ ꯀꯥꯎꯐꯝ ꯊꯣꯛꯇꯦ꯫ ꯂꯤꯡꯖꯦꯜ ꯃꯥꯟꯅꯗꯕꯅ ꯑꯩꯈꯣꯏꯒꯤ ꯃꯥꯡꯖꯕ ꯑꯣꯏ ꯍꯥꯏꯕꯁꯤ ꯅꯤꯡꯁꯤꯡꯗꯨꯅ ꯑꯊꯧꯕꯁꯤꯡꯒꯤ ꯅꯨꯃꯤꯠ ꯊꯧꯔꯝ ꯄꯥꯡꯊꯣꯛꯄꯗ ꯂꯥꯏꯅꯤꯡ ꯐꯨꯔꯨꯞ ꯈꯥꯏꯗꯅ ꯑꯃꯠꯇ ꯑꯣꯏꯅ ꯂꯦꯞꯃꯤꯟꯅꯗꯨꯅ ꯅꯤꯡꯇꯝꯕ ꯑꯃꯗꯤ ꯑꯄꯨꯟꯕꯒꯤ ꯁꯛꯇꯝꯗ ꯁꯤꯡꯅꯔꯛꯄ ꯈꯨꯗꯤꯡꯃꯛ ꯃꯥꯌꯣꯛ ꯌꯥꯃꯤꯟꯅꯔꯁꯤ ꯍꯥꯏꯅ ꯄꯥꯎꯖꯦꯜ ꯄꯤꯔꯛꯂꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅꯁꯨ ꯑꯊꯧꯕꯁꯤꯡꯒꯤ ꯅꯨꯃꯤꯠꯅ ꯂꯥꯛꯄꯗ ꯃꯤꯌꯥꯝꯗ ꯄꯥꯎꯖꯦꯜ ꯄꯤꯔꯗꯨꯅ ꯍꯥꯏ, ꯑꯗꯨꯉꯩ 1891ꯗ ꯁꯣꯛꯅꯈꯤꯕ ꯑꯦꯡꯒ꯭ꯂꯣ ꯃꯅꯤꯄꯨꯔꯤ ꯋꯥꯔꯗ ꯃꯃꯥ ꯂꯩꯕꯥꯛꯀꯤꯗꯃꯛ ꯅꯤꯡꯉꯥꯏꯗꯅ ꯊꯋꯥꯏ ꯀꯠꯈꯤꯕ ꯑꯊꯧꯕꯁꯤꯡ ꯑꯗꯨꯒꯤ ꯊꯧꯅꯥ ꯂꯤꯡꯖꯦꯜ ꯑꯗꯨꯕꯨ ꯅꯤꯡꯁꯤꯡꯗꯨꯅ ꯅꯨꯃꯤꯠ ꯑꯁꯤ ꯄꯥꯡꯊꯣꯛꯄꯅꯤ꯫ ꯈꯦꯠꯅꯕ ꯄꯨꯝꯅꯃꯛ ꯊꯥꯗꯣꯛꯇꯨꯅ ꯑꯃꯠꯇ ꯑꯣꯏꯕꯒꯤ ꯂꯤꯄꯨꯟꯅ ꯄꯨꯟꯁꯤꯟꯗꯨꯅ ꯃꯤꯌꯥꯝꯅ ꯑꯊꯧꯕꯁꯤꯡ ꯑꯗꯨꯒꯤ ꯐꯤꯗꯝꯅꯤꯡꯉꯥꯏ ꯑꯣꯏꯔꯕ ꯊꯧꯅꯥ ꯑꯗꯨꯕꯨ ꯀꯥꯎꯐꯗꯦ ꯍꯥꯏꯈꯤ꯫ ꯃꯍꯥꯛꯅ ꯅꯨꯃꯤꯠ ꯑꯁꯤꯅ ꯂꯥꯛꯄꯗ ꯑꯊꯧꯕꯁꯤꯡꯒꯤ ꯃꯐꯝꯗ ꯑꯋꯥꯡꯕ ꯊꯥꯛꯀꯤ ꯏꯀꯥꯏ ꯈꯨꯝꯅꯕ ꯎꯠꯂꯛꯂꯤ꯫ ꯑꯊꯧꯕꯁꯤꯡꯒꯤ ꯅꯨꯃꯤꯠꯅ ꯂꯥꯛꯄꯗ Power, Forest and Environment, Agricultureꯒꯤ Minister Th. Biswajit, Water Resources, Relief and Disaster Management Minister Awangbow Newmai, Textile, Commerce and Industry ꯑꯃꯗꯤ Cooperationꯒꯤ Minister Nemcha Kipgen, Manipur Industrial Development Corporation Limitedꯀꯤ Chairman ꯀꯣꯡꯈꯥꯝ ꯔꯣꯕꯤꯟꯗ꯭ꯔꯣꯅꯁꯨ ꯂꯩꯕꯥꯛ ꯃꯤꯌꯥꯝꯗ ꯄꯥꯎꯖꯦꯜ ꯄꯤꯔꯛꯂꯤ꯫ ꯇꯣꯉꯥꯟ ꯇꯣꯉꯥꯟꯅ ꯊꯥꯗꯣꯔꯛꯄ ꯃꯈꯣꯏꯒꯤ ꯄꯥꯎꯖꯦꯜꯁꯤꯡꯗ ꯅꯨꯃꯤꯠ ꯑꯁꯤꯅ ꯂꯥꯛꯄꯗ ꯑꯊꯧꯕꯁꯤꯡꯒꯤ ꯃꯐꯝꯗ ꯏꯀꯥꯏ ꯈꯨꯝꯅꯕ ꯎꯠꯂꯛꯂꯤ꯫ ꯚꯥꯔꯇꯤꯌ ꯖꯅꯇꯥ ꯄꯥꯔꯇꯤ ꯃꯅꯤꯄꯨꯔ ꯄ꯭ꯔꯗꯦꯁꯅ ꯑꯥꯖꯥꯗꯤ ꯀꯥ ꯑꯃ꯭ꯔꯤꯠ ꯃꯍꯣꯠꯁꯕꯀ ꯃꯔꯤ ꯂꯩꯅꯅ ꯍꯔ ꯘꯔ ꯇꯤꯔꯪꯒꯥ ꯊꯧꯔꯝꯒꯤ ꯁꯔꯨꯛ ꯑꯃ ꯑꯣꯏꯅ ꯃꯦꯒꯥ ꯃꯔꯥꯊꯣꯟ ꯑꯃ ꯄꯥꯡꯊꯣꯛꯈ꯭ꯔꯦ꯫ ꯆꯤꯐ ꯃꯤꯅꯤꯁꯇꯔ ꯑꯦꯟ ꯕꯤꯔꯦꯟꯅ ꯃꯦꯒꯥ ꯃꯔꯥꯊꯣꯟ ꯑꯗꯨ ꯕꯤꯁꯅꯨꯄꯨꯔ ꯗꯤꯁꯇ꯭ꯔꯤꯛꯀꯤ ꯃꯥꯏꯕꯝ ꯂꯣꯛꯄ ꯆꯤꯡꯗꯒꯤ ꯂꯝꯊꯥꯈꯤ, ꯑꯗꯨꯒ ꯈꯨꯃꯟ ꯂꯝꯄꯥꯛ ꯍꯣꯀꯤ ꯁ꯭ꯇꯦꯗꯤꯌꯝꯗ ꯂꯣꯏꯁꯤꯟꯈꯤ꯫ ꯂꯝꯖꯦꯜ ꯑꯗꯨꯗ ꯅꯨꯄꯥ ꯅꯨꯄꯤ ꯄꯨꯟꯅ ꯃꯤꯑꯣꯏ 2000 ꯔꯣꯝꯅ ꯁꯔꯨꯛ ꯌꯥꯈꯤ꯫ ꯃꯥꯏꯕꯝ ꯂꯣꯛꯄ ꯆꯤꯡꯗ ꯄꯥꯡꯊꯣꯛꯈꯤꯕ ꯂꯝꯊꯥꯕꯒꯤ ꯊꯧꯔꯝꯗ BJP Manipur ꯄ꯭ꯔꯗꯦꯁꯀꯤ ꯄ꯭ꯔꯁꯤꯗꯦꯟꯠ ꯑꯦ ꯁꯔꯗꯥ, ꯃꯤꯅꯤꯁꯇꯔ Th. Biswajit, K Govindas, Y Khemchand, S Ranjan, L Susindro, Th. Basanta, Letpao Haokip, Nemcha Kipgen, MLA Karam Shyam, Kh. Ibomcha, S Kebi ꯑꯃꯗꯤ BJP Manipur ꯄ꯭ꯔꯗꯦꯁꯀꯤ ꯊꯧꯃꯤ ꯀꯌꯥꯅꯆꯤꯡꯕꯁꯨ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ ꯆꯤꯐ ꯃꯤꯅꯤꯁꯇꯔ ꯑꯦꯟ ꯕꯤꯔꯦꯟꯅ ꯏꯟꯗꯤꯌꯥꯅ ꯅꯤꯡꯇꯝꯂꯛꯄ ꯆꯍꯤ 75 ꯁꯨꯔꯛꯄꯒꯤ ꯊꯧꯔꯝꯗ ꯍꯔ ꯘꯔ ꯇꯤꯔꯪꯒꯥꯒꯤ ꯃꯅꯨꯡ ꯆꯟꯅ ꯃꯅꯤꯄꯨꯔ ꯃꯤꯌꯥꯝ ꯍꯨꯞꯅ ꯁꯔꯨꯛ ꯌꯥꯗꯨꯅ ꯌꯨꯝꯊꯣꯡ ꯈꯨꯗꯤꯡꯗ ꯃꯆꯨ ꯑꯍꯨꯝꯒꯤ ꯐꯤꯔꯥꯜ ꯆꯤꯡꯈꯠꯀꯅꯤ ꯍꯥꯏꯈꯤ꯫ ꯏꯟꯗꯤꯌꯥꯕꯨ ꯃꯄꯥꯡꯒꯜ ꯀꯟꯕ ꯂꯩꯕꯥꯛ ꯑꯃ ꯑꯣꯏꯍꯟꯅꯕ ꯑꯩꯈꯣꯏ ꯈꯨꯗꯤꯡꯅ ꯊꯧꯗꯥꯡ ꯂꯧꯃꯤꯟꯅꯁꯤ ꯍꯥꯏꯅ ꯐꯣꯡꯗꯣꯛꯈꯤ꯫ 75ꯁꯨꯕ ꯏꯟꯗꯤꯄꯦꯟꯗꯦꯟꯁ ꯗꯦꯒ ꯃꯔꯤ ꯂꯩꯅꯅ ꯑꯣꯜ ꯏꯟꯗꯤꯌꯥ ꯅꯦꯁꯅꯦꯜ ꯀꯪꯒ꯭ꯔꯦꯁꯀꯤ ꯃꯈꯥꯗ ꯏꯟꯗꯤꯌꯥꯒꯤ ꯃꯐꯝ ꯄꯨꯝꯕꯗ ꯄꯥꯡꯊꯣꯛꯅꯔꯤꯕ ꯑꯖꯥꯗꯤ ꯀꯥ ꯒꯧꯔꯕ ꯖꯥꯇ꯭ꯔꯥ ꯉꯁꯤꯁꯨ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯊꯧꯕꯥꯜ ꯗꯤꯁꯇ꯭ꯔꯤꯛ ꯀꯪꯒ꯭ꯔꯦꯁ ꯑꯣꯐꯤꯁꯀ ꯄꯨꯟꯅ ꯁꯤꯟꯗꯨꯅ ꯋꯥꯡꯖꯤꯡꯗꯒꯤ ꯋꯥꯡꯕꯜ ꯐꯥꯎꯕ ꯈꯣꯡꯆꯠ ꯆꯠꯇꯨꯅ ꯄꯥꯡꯊꯣꯛꯈ꯭ꯔꯦ꯫ CLPꯒꯤ ꯂꯤꯗꯔ ꯑꯣ ꯏꯕꯣꯕꯤ, MPCCꯒꯤ ꯄ꯭ꯔꯁꯤꯗꯦꯟꯠ MLA ꯀꯦ ꯃꯦꯘꯆꯟꯗ꯭ꯔ, ꯀꯪꯒ꯭ꯔꯦꯁ MLAꯁꯤꯡ ꯑꯃꯗꯤ ꯀꯪꯒ꯭ꯔꯦꯁ ꯄꯥꯔꯇꯤꯒꯤ ꯊꯧꯃꯤ ꯀꯌꯥ ꯁꯔꯨꯛ ꯌꯥꯗꯨꯅ ꯆꯠꯈꯤꯕ ꯈꯣꯡꯆꯠ ꯑꯗꯨꯒ ꯃꯥꯡꯑꯣꯏꯅꯅ ꯈꯣꯡꯖꯣꯝ ꯈꯦꯕ ꯆꯤꯡꯗ ꯂꯩꯔꯤꯕ ꯑꯊꯧꯕꯁꯤꯡꯒꯤ ꯈꯨꯕꯝꯗ CLP ꯂꯤꯗꯔꯅ ꯂꯨꯆꯤꯡꯗꯨꯅ ꯍꯩꯀꯠ ꯂꯩꯀꯠ ꯇꯝꯂꯕ ꯃꯇꯨꯡ ꯄꯥꯔꯇꯤ ꯄ꯭ꯔꯁꯤꯗꯦꯟꯠꯅ ꯋꯥꯡꯖꯤꯡ ꯀꯣꯗꯣꯝꯄꯣꯛꯄꯤꯗꯒꯤ ꯈꯣꯡꯆꯠ ꯑꯗꯨ ꯂꯝꯊꯥꯈꯤ꯫ ꯊꯧꯕꯥꯜ DC gate ꯃꯃꯥꯡ ꯐꯥꯎꯕ ꯆꯠꯂꯨꯔꯕ ꯃꯇꯨꯡ ꯋꯥꯡꯕꯜꯗ ꯂꯣꯏꯁꯤꯟꯈꯤ꯫ ꯈꯦꯕ ꯆꯤꯡꯗ ꯑꯊꯧꯕꯁꯤꯡꯒꯤ ꯃꯐꯝꯗ ꯂꯩꯁꯨ ꯀꯠꯇꯨꯅ ꯏꯀꯥꯏ ꯈꯨꯝꯅꯕ ꯎꯠꯂꯗꯨꯅ CLP leader Okram ꯏꯕꯣꯕꯤꯅ ꯍꯥꯏ, ꯏꯟꯗꯤꯌꯥꯒꯤ ꯐ꯭ꯔꯤꯗꯝ ꯐꯥꯏꯇꯔꯁꯤꯡꯒꯤ ꯃꯅꯨꯡꯗ ꯁꯤꯡꯊꯥꯅꯤꯡꯉꯥꯏ ꯑꯣꯏꯔꯕ ꯅꯦꯇꯥꯖꯤ ꯁꯨꯚꯥꯁ ꯆꯟꯗ꯭ꯔ ꯕꯣꯁꯀꯤ ꯃꯣꯏꯔꯥꯡꯗ ꯂꯩꯔꯤꯕ ꯃꯤꯇꯝꯗ ꯂꯩ ꯀꯠꯇꯨꯅ ꯏꯀꯥꯏ ꯈꯨꯝꯅꯔꯕ ꯃꯇꯨꯡ ꯃꯅꯤꯄꯨꯔꯗꯁꯨ ꯑꯖꯥꯗꯤ ꯀꯥ ꯒꯧꯔꯕ ꯌꯥꯇ꯭ꯔꯥ ꯑꯁꯤ ꯍꯧꯈꯤꯕ ꯊꯥ ꯑꯁꯤꯒꯤ 9ꯗꯒꯤ ꯍꯧꯗꯣꯛꯇꯨꯅ ꯉꯁꯤ ꯐꯥꯎꯕ ꯆꯠꯊꯔꯛꯄꯅꯤ꯫ ꯏꯟꯗꯤꯌꯥ ꯑꯃꯗꯤ ꯃꯅꯤꯄꯨꯔꯒꯤ ꯑꯄꯨꯟꯕꯒꯤ ꯁꯛꯇꯝ ꯉꯥꯛꯃꯤꯟꯅꯁꯤ, ꯂꯩꯈꯤꯗ꯭ꯔꯕ ꯑꯊꯧꯕꯁꯤꯡ ꯑꯗꯨꯅ ꯊꯝꯕꯤꯔꯝꯂꯕ ꯅꯤꯡꯈꯥ ꯇꯝꯂꯕ ꯂꯩꯕꯥꯛ ꯑꯁꯤ ꯑꯩꯈꯣꯏ ꯄꯨꯝꯅꯃꯛꯀꯤ ꯏꯃꯥ ꯂꯩꯕꯥꯛꯅꯤ ꯍꯥꯏꯕꯁꯤ ꯑꯩꯈꯣꯏ ꯄꯨꯝꯅꯃꯛꯅ ꯉꯥꯛꯃꯤꯟꯅꯁꯤ ꯍꯥꯏꯅ ꯐꯣꯡꯗꯣꯛꯈꯤ꯫ ꯅꯦꯇꯥꯖꯤ ꯁꯨꯚꯥꯁ ꯆꯟꯗ꯭ꯔ ꯕꯣꯁ, ꯃꯥꯒꯤ ꯁ꯭ꯇꯦꯆꯨꯗ ꯑꯩꯈꯣꯏ ꯂꯩ ꯀꯠꯇꯅ ꯃꯉꯣꯟꯗ ꯏꯀꯥꯏ ꯈꯨꯝꯅꯕ ꯎꯠꯄ ꯍꯥꯏꯕ ꯇꯥꯔꯦ꯫ ꯃꯥꯁꯤ ꯏꯟꯗꯤꯌꯥꯒꯤ ꯐ꯭ꯔꯤꯗꯝ ꯐꯥꯏꯇꯔꯁꯤꯡꯒꯤ ꯃꯅꯨꯡꯗ ꯌꯥꯝꯅ ꯃꯄꯨꯟꯁꯤ ꯁꯨꯄ꯭ꯔꯤꯝ ꯁꯦꯀ꯭ꯔꯤꯐꯥꯏꯁ ꯇꯧꯈꯤꯕ ꯑꯗꯨꯒꯨꯝꯕ ꯍꯤꯔꯣꯁꯤꯡꯒꯤ ꯃꯔꯛꯇ ꯑꯃꯅꯤ꯫ ꯑꯗꯨꯅ ꯃꯥꯕꯨ ꯑꯩꯈꯣꯏꯅ ꯏꯀꯥꯏ ꯈꯨꯝꯅꯖꯔꯤ꯫ ꯏꯟꯗꯤꯌꯥꯒꯤ ꯐ꯭ꯔꯤꯗꯝ ꯐꯥꯏꯇꯔꯁꯤꯡ ꯃꯄꯨꯟꯁꯤ ꯀꯠꯊꯣꯛꯈ꯭ꯔꯕ ꯃꯌꯥꯝꯗꯣ, ꯃꯗꯨꯗ ꯑꯩꯈꯣꯏ ꯀꯣꯛ ꯅꯣꯟꯗꯨꯅ ꯃꯐꯝ ꯑꯗꯨꯗꯒꯤ ꯍꯧꯔꯒ ꯑꯩꯈꯣꯏ ꯄꯗ ꯖꯇ꯭ꯔꯥꯁꯤ ꯑꯩꯈꯣꯏ ꯑꯗꯨꯝ ꯂꯦꯞꯇꯅ ꯑꯗꯨꯝ ꯆꯠꯊꯖꯔꯛꯄꯅꯤ, ꯃꯌꯥꯝꯅꯁꯨ ꯍꯦꯟꯅ ꯈꯪꯕꯤꯔꯕꯅꯤ꯫ ꯑꯗꯨꯅ ꯃꯐꯝ ꯑꯁꯤꯁꯨ ꯕ꯭ꯔꯤꯇꯤꯁꯅ ꯃꯅꯤꯄꯨꯔ ꯑꯃꯁꯨꯡ ꯏꯟꯗꯤꯌꯥ ꯂꯧꯁꯤꯟꯕꯁꯤ ꯏꯔꯣꯏ ꯂꯣꯏꯕ ꯑꯦꯡꯒ꯭ꯂꯣ ꯕ꯭ꯔꯤꯇꯤꯁꯀꯤ ꯑꯔꯣꯏꯕ ꯂꯥꯟꯐꯝꯅꯤ ꯍꯥꯏꯗꯨꯅ ꯃꯌꯥꯝꯅ ꯑꯗꯨꯝ ꯍꯤꯁꯇꯣꯔꯤꯌꯥꯟꯁꯤꯡꯅ ꯍꯥꯏꯕꯤꯗꯨꯅ ꯉꯁꯤ ꯐꯥꯎꯗ ꯈꯣꯡꯖꯣꯝꯒꯤ ꯂꯥꯟ, ꯈꯣꯡꯖꯣꯝꯒꯤ ꯂꯥꯟ ꯍꯥꯏꯗꯨꯅ ꯑꯦꯡꯒ꯭ꯂꯣ ꯕ꯭ꯔꯤꯇꯤꯁꯀꯤ ꯑꯔꯣꯏꯕ ꯂꯥꯟꯐꯝꯅꯤ꯫ ꯕ꯭ꯔꯤꯇꯤꯁꯅ ꯃꯅꯤꯄꯨꯔ ꯑꯃꯁꯨꯡ ꯏꯟꯗꯤꯌꯥꯁꯤ ꯏꯔꯣꯏ ꯂꯣꯏꯅ ꯂꯧꯁꯤꯟꯈꯤꯕ ꯅꯨꯃꯤꯠꯇꯨꯅꯤ꯫ ꯈꯣꯡꯆꯠ ꯑꯗꯨꯕꯨ ꯂꯝꯊꯥꯔꯗꯨꯅ MPCC president ꯃꯦꯘꯆꯟꯗ꯭ꯔꯅ ꯍꯥꯏ, INCꯒꯤ ꯂꯤꯗꯔꯁꯤꯡꯅ ꯏꯟꯗꯤꯌꯥ ꯅꯤꯡꯇꯝꯕ ꯐꯪꯅꯅꯕ ꯍꯣꯠꯅꯕꯗ ꯂꯧꯈꯤꯕ ꯊꯧꯗꯥꯡ ꯀꯌꯥ ꯑꯗꯨꯕꯨ ꯅꯤꯡꯁꯤꯡꯗꯨꯅ ꯉꯁꯤ 75ꯁꯨꯕ ꯏꯟꯗꯤꯄꯦꯟꯗꯦꯟꯁ ꯗꯦꯅ ꯂꯥꯛꯄꯗ ꯆꯥꯎꯊꯣꯛꯆꯕ ꯈꯣꯡꯆꯠ ꯑꯁꯤ ꯆꯠꯄꯅꯤ꯫ ꯀꯪꯒ꯭ꯔꯦꯁ ꯄꯥꯔꯇꯤꯒꯤ ꯂꯨꯆꯤꯡꯕ ꯄꯨꯝꯅꯃꯛ ꯁꯔꯨꯛ ꯌꯥꯗꯨꯅ ꯅꯤꯡꯇꯝꯕ ꯐꯪꯅꯅꯕ ꯍꯣꯠꯅꯕꯗ ꯊꯋꯥꯏ ꯀꯠꯈ꯭ꯔꯕ ꯑꯊꯧꯕꯁꯤꯡꯕꯨ ꯅꯤꯡꯁꯤꯡꯗꯨꯅ ꯆꯠꯂꯤꯕ ꯈꯣꯡꯆꯠ ꯑꯁꯤꯅ ꯄ꯭ꯔꯖꯥ ꯃꯤꯌꯥꯝꯅ ꯉꯁꯤ ꯉꯁꯤꯃꯛ ꯊꯦꯡꯅꯔꯤꯕ ꯑꯋꯥ ꯑꯅꯥ ꯀꯌꯥ, ꯄꯣꯠ ꯆꯩꯒꯤ ꯃꯃꯜ ꯍꯦꯟꯒꯠꯄꯒꯤ ꯑꯋꯥꯕ, ꯅꯍꯥꯔꯣꯜꯁꯤꯡꯅ ꯊꯕꯛ ꯐꯪꯗꯕꯒꯤ ꯑꯋꯥꯕ ꯍꯦꯟꯒꯠꯂꯛꯄ, GST ꯋꯥꯡꯈꯠꯂꯛꯄꯅ ꯃꯔꯝ ꯑꯣꯏꯗꯨꯅ ꯄ꯭ꯔꯖꯥꯁꯤꯡꯗ ꯊꯦꯡꯅꯔꯤꯕ ꯈꯨꯗꯣꯡꯆꯥꯗꯕ ꯀꯌꯥ ꯑꯁꯤ ꯀꯣꯏꯅ ꯆꯠꯇꯨꯅ ꯃꯤꯌꯥꯝꯒ ꯍꯛꯊꯦꯡꯅꯅ ꯈꯪꯃꯤꯟꯅꯅꯕ ꯑꯃꯁꯨꯡ ꯄꯨꯟꯅ ꯂꯥꯟꯊꯦꯡꯃꯤꯟꯅꯅꯕꯒꯤ ꯄꯥꯟꯗꯝ ꯊꯝꯂꯤ ꯍꯥꯏꯅ ꯐꯣꯡꯗꯣꯛꯈꯤ꯫ ꯀꯥꯡꯄꯣꯛꯄꯤꯁꯤꯗꯒꯤ ꯀꯪꯒ꯭ꯔꯦꯁꯀꯤ ꯀꯔꯃꯤ ꯃꯌꯥꯝ ꯄꯨꯝꯅꯃꯛ, ꯂꯣꯏꯅꯅ ꯊꯧꯕꯥꯜ ꯕ꯭ꯂꯣꯛ ꯀꯪꯒ꯭ꯔꯦꯁ ꯀꯃꯤꯇꯤ, ꯈꯥꯡꯉꯕꯣꯛ ꯕ꯭ꯂꯣꯛ ꯀꯪꯒ꯭ꯔꯦꯁ ꯀꯃꯤꯇꯤꯒꯤ ꯂꯨꯆꯤꯡꯕꯁꯤꯡ, ꯀꯔꯃꯤ ꯃꯌꯥꯝ ꯌꯥꯎꯔꯒ ꯉꯁꯤꯁꯨ ꯈꯨꯜ ꯈꯨꯜ ꯆꯠꯄꯒꯤ ꯄ꯭ꯔꯣꯒ꯭ꯔꯥꯝ ꯉꯁꯤ ꯍꯧꯗꯣꯛꯆꯔꯤ꯫ ꯂꯣꯏꯅꯅ ꯑꯩꯈꯣꯏꯒꯤ ꯄꯥꯟꯗꯝ ꯃꯈꯥ ꯇꯥꯅ ꯆꯠꯊꯔꯤꯕ ꯑꯩꯈꯣꯏꯒꯤ ꯄꯥꯟꯗꯝ ꯑꯖꯥꯗꯤ ꯀꯤ ꯒꯧꯔꯕ ꯖꯥꯇ꯭ꯔꯥ, ꯚꯥꯔꯠꯀꯤ 75ꯁꯨꯕ ꯏꯟꯗꯤꯄꯦꯟꯗꯦꯟꯁ ꯗꯦꯒ ꯃꯔꯤ ꯂꯩꯅꯅ ꯆꯥꯎꯊꯣꯛꯆꯕꯒꯤ ꯈꯣꯡꯆꯠ ꯑꯁꯤ ꯑꯔꯤꯡꯕ ꯏꯟꯗꯤꯌꯟ ꯅꯦꯁꯅꯦꯜ ꯀꯪꯒ꯭ꯔꯦꯁꯀꯤ ꯂꯤꯗꯔꯁꯤꯡꯅ ꯅꯤꯡꯈꯥ ꯇꯝꯕ ꯄꯨꯔꯛꯈꯤꯕꯒꯤ ꯑꯔꯤꯡꯕ ꯆꯥꯎꯊꯣꯛꯄꯒꯤ ꯌꯥꯝꯅ ꯅꯨꯡꯉꯥꯏꯖꯕꯒꯤ ꯈꯣꯡꯆꯠꯅꯤ꯫ ꯃꯅꯤꯄꯨꯔꯒꯤ ꯃꯐꯝ ꯀꯌꯥꯗ ꯇꯨꯔꯦꯜꯒꯤ ꯇꯣꯔꯕꯥꯟ ꯐꯠꯇꯕꯅ ꯃꯔꯝ ꯑꯣꯏꯔꯒ ꯏꯁꯤꯡ ꯏꯆꯥꯎ ꯊꯣꯛꯄ ꯃꯇꯝꯗ ꯃꯤꯌꯥꯝꯗ ꯑꯋꯥꯕ ꯀꯌꯥ ꯃꯥꯌꯣꯛꯅꯔꯤꯕ ꯑꯁꯤꯗꯒꯤ ꯉꯥꯛꯊꯣꯛꯄ ꯉꯝꯅꯅꯕꯒꯤ ꯄꯥꯟꯗꯝꯗ ꯉꯁꯤ ꯊꯧꯕꯥꯜ ꯗꯤꯁꯇ꯭ꯔꯤꯛꯀꯤ ꯃꯅꯨꯡꯗ ꯆꯦꯜꯂꯤꯕ ꯋꯥꯡꯖꯤꯡ ꯇꯨꯔꯦꯜ ꯑꯃꯗꯤ ꯀꯛꯆꯤꯡ ꯗꯤꯁꯇ꯭ꯔꯤꯛꯀꯤ ꯃꯅꯨꯡꯗ ꯆꯦꯜꯂꯤꯕ ꯁꯦꯛꯃꯥꯏ ꯇꯨꯔꯦꯜꯒꯤ ꯇꯣꯔꯕꯥꯟꯁꯤꯡ ꯃꯅꯤꯄꯨꯔ ꯂꯩꯉꯥꯛꯀꯤ ꯋꯥꯇꯔ ꯔꯤꯁꯣꯔꯁꯦꯁ ꯃꯤꯅꯤꯁꯇꯔ ꯑꯋꯥꯡꯕꯣ ꯅ꯭ꯌꯨꯃꯥꯏꯅ ꯂꯣꯀꯦꯜ MLAꯁꯤꯡ ꯌꯥꯎꯅ ꯀꯣꯏꯅ ꯆꯠꯇꯨꯅ ꯌꯦꯡꯁꯤꯟꯈ꯭ꯔꯦ꯫ ꯋꯥꯇꯔ ꯔꯤꯁꯣꯔꯁꯦꯁ ꯗꯤꯄꯥꯔꯠꯃꯦꯟꯠꯀꯤ ꯏꯟꯖꯤꯅꯤꯌꯔꯁꯤꯡ ꯌꯥꯎꯅ ꯆꯠꯈꯤꯕ ꯉꯁꯤꯒꯤ ꯇꯨꯔꯦꯜ ꯇꯣꯔꯕꯥꯟꯁꯤꯡ ꯌꯦꯡꯁꯤꯟꯕꯒꯤ ꯈꯣꯡꯆꯠ ꯑꯗꯨꯗ ꯀꯛꯆꯤꯡ ꯗꯤꯁꯇ꯭ꯔꯤꯛꯀꯤ ꯑꯣꯏꯅ ꯄꯂꯦꯜ ꯑꯦꯔꯤꯌꯥꯗꯒꯤ ꯍꯧꯗꯨꯅ ꯀꯛꯆꯤꯡꯒꯤ ꯃꯌꯥꯏ ꯆꯕꯨꯛꯇ ꯐꯥꯎꯗꯨꯅ ꯆꯦꯜꯂꯤꯕ ꯁꯦꯛꯃꯥꯏ ꯇꯨꯔꯦꯜꯒꯤ ꯐꯤꯕꯝ ꯁꯣꯛꯂꯕ ꯇꯣꯔꯕꯥꯟꯁꯤꯡ ꯀꯣꯏꯅ ꯆꯠꯇꯨꯅ ꯌꯦꯡꯁꯤꯟꯈꯤ꯫ ꯇꯣꯔꯕꯥꯟ ꯌꯦꯡꯁꯤꯟꯕ ꯑꯗꯨꯒ ꯃꯔꯤ ꯂꯩꯅꯅ ꯀꯛꯆꯤꯡ ACꯒꯤ MLA Mayanglambam ꯔꯥꯃꯦꯁ꯭ꯋꯔꯅ ꯃꯤꯅꯤꯁꯇꯔ ꯑꯋꯥꯡꯕꯣ ꯅ꯭ꯌꯨꯃꯥꯏꯅ ꯁꯦꯛꯃꯥꯏ ꯇꯨꯔꯦꯜꯒꯤ ꯃꯄꯥꯟꯗ ꯂꯩꯔꯤꯕ ꯃꯤꯌꯥꯝꯅ ꯃꯇꯝ ꯀꯨꯏꯅꯗꯒꯤ ꯏꯁꯤꯡ ꯏꯆꯥꯎꯒꯤ ꯑꯋꯥꯕ ꯀꯌꯥ ꯃꯥꯌꯣꯛꯅꯗꯨꯅ ꯂꯥꯛꯄ ꯑꯗꯨꯕꯨ ꯈꯪꯕꯤꯗꯨꯅ ꯂꯣꯡ ꯇꯔꯝꯗ ꯃꯤꯌꯥꯝꯒꯤ ꯑꯋꯥꯕ ꯀꯣꯛꯅꯅꯕ ꯁꯣꯏꯗꯅ ꯊꯕꯛ ꯄꯥꯏꯈꯠꯅꯅꯕ ꯊꯥꯖꯕ ꯄꯤꯕꯤꯕꯒꯤꯗꯃꯛ ꯊꯥꯒꯠꯄ ꯐꯣꯡꯗꯣꯛꯂꯗꯨꯅ ꯍꯥꯏ, ꯆꯤꯐ ꯃꯤꯅꯤꯁꯇꯔ N ꯕꯤꯔꯦꯟꯒꯤ ꯂꯨꯆꯤꯡ ꯃꯈꯥꯗ ꯁꯣꯏꯗꯅ ꯇꯨꯔꯦꯜ ꯑꯁꯤꯒꯤ ꯃꯔꯤꯟꯗ ꯂꯩꯔꯤꯕ ꯑꯃꯗꯤ ꯑꯀꯣꯏꯕꯗ ꯂꯩꯔꯤꯕ ꯃꯤꯌꯥꯝꯒꯤ ꯄ꯭ꯔꯣꯕ꯭ꯂꯦꯝꯁꯤꯡ ꯁꯣꯜꯚ ꯇꯧꯅꯅꯕ ꯂꯣꯏꯅꯅ ꯋꯥꯇꯔ ꯔꯤꯁꯣꯔꯁꯦꯁ ꯑꯁꯤ ꯃꯤ ꯈꯨꯗꯤꯡꯃꯛꯀꯤ ꯁꯤꯖꯤꯟꯅꯅꯕ ꯌꯥꯅꯅꯕ ꯑꯦꯁꯦꯠ ꯑꯣꯟꯊꯣꯛꯅꯅꯕ ꯍꯣꯠꯅꯒꯅꯤ ꯍꯥꯏꯈꯤ꯫ ꯉꯁꯤ ꯁꯦꯛꯃꯥꯏ ꯇꯨꯔꯦꯟꯗ ꯌꯥꯝ ꯀ꯭ꯔꯤꯇꯤꯀꯦꯜ ꯑꯣꯏꯕ ꯑꯦꯔꯤꯌꯥ ꯈꯔ ꯁꯨꯝ ꯑꯣꯅꯔꯦꯕꯜ ꯃꯦꯝꯕꯔꯅ ꯑꯩꯉꯣꯟꯗ ꯑꯩꯈꯣꯏꯒꯤ ꯗꯤꯄꯥꯔꯠꯃꯦꯟ ꯑꯗꯨꯝ ꯇꯥꯛꯑꯒ ꯂꯩꯕꯅꯤ꯫ ꯑꯗꯨꯒ ꯁꯤ ꯔꯤꯚꯔ ꯄ꯭ꯔꯣꯇꯦꯛꯁꯟꯒꯤ, at the same time ꯐ꯭ꯂꯠꯁꯦ control ꯇꯧꯕ ꯌꯥꯅꯕ ꯑꯩꯈꯣꯏ ꯀꯟꯅꯗꯤ ꯍꯧꯖꯤꯛ ꯍꯣꯠꯅꯔꯤ, ꯁꯦꯝꯃꯤ꯫ ꯑꯗꯨꯒ ꯃꯐꯝ ꯑꯁꯤ ꯀꯩꯃꯨꯛ ꯂꯩꯕ꯭ꯔꯥ ꯍꯥꯏꯕꯁꯦ ꯑꯩꯈꯣꯏ ꯃꯌꯥꯝ ꯄꯨꯜꯂ ꯌꯦꯡꯕ ꯂꯥꯛꯄꯅꯤ꯫ ꯁꯤ ꯌꯥꯎꯗ꯭ꯔꯤꯉꯩꯗ ꯑꯩꯈꯣꯏ ꯋꯥꯡꯖꯤꯡꯒꯤ ꯇꯨꯔꯦꯟꯁꯨ ꯃꯐꯝ ꯈꯔ ꯌꯦꯡꯂꯝꯃꯦ꯫ ꯑꯩꯈꯣꯏ ꯍꯧꯖꯤꯛ ꯄ꯭ꯔꯣꯖꯦꯛꯁꯦ ꯑꯩꯈꯣꯏ ꯏꯅꯤꯁꯤꯌꯦꯜ ꯁ꯭ꯇꯦꯖꯇꯗꯤ ꯂꯩꯔꯤ, ꯑꯗꯨꯕꯨ ꯑꯩꯈꯣꯏ ꯀꯟꯅ ꯍꯣꯠꯅꯔꯒ ꯄ꯭ꯔꯖꯥꯒꯤ ꯑꯋꯥꯕꯁꯤ ꯀꯃꯥꯏꯅ ꯑꯩꯈꯣꯏ ꯔꯤꯂꯤꯐ ꯇꯧꯕ ꯌꯥꯕ꯭ꯔꯥ ꯍꯥꯏꯕꯁꯦ ꯑꯩꯈꯣꯏ ꯍꯣꯠꯅꯅꯤꯡꯉꯥꯏ ꯍꯥꯏꯅ ꯉꯁꯤ ꯑꯩꯈꯣꯏ ꯁ꯭ꯄꯣꯠ ꯚꯦꯔꯤꯐꯤꯀꯦꯁꯟ ꯍꯥꯏꯕ ꯇꯥꯔꯦ, ꯇꯤꯝ ꯃꯌꯥꯝ ꯁꯨꯝ ꯂꯥꯛꯑꯒ ꯌꯦꯡꯕꯅꯤ꯫ ꯑꯗꯨꯒ ꯑꯣꯅꯔꯦꯕꯜ ꯆꯤꯐ ꯃꯤꯅꯤꯁꯇꯔ ꯁ꯭ꯔꯤ N Biren ꯁꯤꯡꯒꯤ ꯂꯨꯆꯤꯡ ꯃꯈꯥꯗ ꯁꯣꯏꯗꯅ ꯁꯦꯛꯃꯥꯏ ꯇꯨꯔꯦꯟꯒꯤ ꯃꯔꯤꯟ ꯑꯁꯤꯗ ꯂꯩꯔꯤꯕ ꯑꯃꯗꯤ ꯑꯀꯣꯏꯕꯗ ꯂꯩꯔꯤꯕ ꯀꯟꯁꯇꯤꯇ꯭ꯋꯦꯟꯁꯤ ꯃꯔꯤꯒꯤ ꯑꯩꯈꯣꯏꯒꯤ ꯀꯩꯔꯛ, ꯑꯗꯒꯤ ꯋꯥꯕꯒꯥꯏ, ꯃꯁꯤꯒꯤ ꯂꯩꯔꯤꯕ ꯃꯤ ꯈꯨꯗꯤꯡꯃꯛꯀꯤ ꯄ꯭ꯔꯣꯕ꯭ꯂꯦꯝꯁꯤ ꯁꯣꯜꯚ ꯇꯧꯅꯅꯕ, ꯋꯥꯇꯔ ꯔꯤꯁꯣꯔꯁꯁꯤ ꯏꯔꯤꯒꯦꯁꯟꯗ ꯁꯤꯖꯤꯟꯅꯅꯕ ꯑꯃꯗꯤ ꯊꯛꯅꯕ ꯏꯁꯤꯡꯒꯤꯗꯃꯛꯇ ꯁꯤꯖꯤꯟꯅꯅꯕ ꯑꯦꯁꯦꯠ ꯑꯃ, ꯂꯥꯏꯕꯤꯂꯤꯇꯤꯁꯤ ꯑꯦꯁꯦꯠ ꯑꯣꯟꯊꯣꯛꯅꯕ ꯀꯟꯅ ꯍꯣꯠꯅꯖꯒꯅꯤ꯫ ꯀꯛꯆꯤꯡ ꯀꯃꯥꯟꯗꯣꯅ ꯉꯁꯤ ꯄꯂꯦꯜꯒꯤ ꯂꯥꯏꯃꯅꯥꯏ ꯆꯤꯡꯗ ꯂꯩꯕ ꯆꯦꯛ ꯄꯣꯏꯟꯠꯇ ꯑꯆꯠ ꯑꯋꯣꯛꯁꯤꯡ ꯆꯦꯛ ꯇꯧꯕꯗ ꯃꯤꯑꯣꯏ ꯑꯅꯤꯗꯒꯤ ꯀꯦꯖꯤ 10 ꯔꯣꯝ ꯂꯨꯝꯕ WY tablet ꯐꯥꯔꯦ꯫ ꯐꯥꯔꯕ ꯃꯤꯑꯣꯏ ꯑꯅꯤ ꯑꯗꯨꯗꯤ ꯁꯩꯈꯣꯂꯨꯟ ꯕꯥꯏꯐꯦ, ꯆꯍꯤ 34, ꯑꯄꯣꯛꯄ ꯊꯥꯡꯄꯧ ꯕꯥꯏꯐꯦ, ꯖꯤꯑꯣꯟ ꯚꯦꯡ, ꯃꯣꯔꯦ ꯄꯥꯔꯠ 4ꯗꯒꯤꯅꯤ, ꯑꯃꯗꯤ TH ꯈꯥꯖꯥꯈꯝ ꯚꯥꯏꯇꯦ, ꯆꯍꯤ 30, ꯑꯄꯣꯛꯄ ꯄꯥꯎꯅꯝ ꯚꯥꯏꯇꯦ, ꯒꯨꯏꯇꯦꯚꯦꯡ, ꯃꯣꯔꯦ ꯋꯥꯔꯗ ꯅꯝꯕꯔ 9ꯗꯒꯤꯅꯤ꯫ ꯃꯈꯣꯏ ꯑꯅꯤꯅ ꯅꯝꯕꯔ ꯊꯥꯗꯕ ꯖꯤꯞꯁꯤ ꯑꯃ ꯊꯧꯗꯨꯅ ꯇꯦꯡꯅꯧꯄꯜ ꯂꯣꯝꯗꯒꯤ ꯂꯥꯛꯄꯗ ꯄꯂꯦꯜꯗ ꯐꯥꯕꯅꯤ꯫ ꯃꯈꯣꯏ ꯑꯅꯤꯗꯒꯤ ꯁꯦꯟ ꯑꯣꯏꯅ ꯂꯨꯄꯥ 1,25,000ꯁꯨ ꯐꯥꯒꯠꯈꯤ꯫ ꯃꯈꯣꯏ ꯑꯅꯤ ꯐꯥꯔꯕ ꯄꯣꯠꯂꯝꯁꯤꯡ ꯑꯗꯨꯒ ꯃꯈꯥ ꯇꯥꯕ ꯋꯥꯍꯪ ꯄꯥꯎꯍꯪ ꯆꯠꯊꯅꯕ ꯀꯛꯆꯤꯡ ꯄꯨꯂꯤꯁ ꯁ꯭ꯇꯦꯁꯟꯗ ꯁꯤꯟꯅꯈ꯭ꯔꯦ꯫ ꯀꯛꯆꯤꯡ ꯄꯨꯂꯤꯁ ꯀꯥꯡꯕꯨ ꯑꯃꯅ ꯀꯛꯆꯤꯡ ꯀꯃꯥꯟꯗꯣꯒꯤ ꯃꯇꯦꯡꯒ ꯂꯣꯏꯅꯅ ꯉꯔꯥꯡ ꯅꯨꯡꯊꯤꯜ ꯄꯨꯡ 2 ꯈꯔ ꯍꯦꯜꯂꯛꯄꯗ ꯄꯂꯦꯜꯒꯤ ꯂꯥꯏꯃꯅꯥꯏ ꯆꯥꯖꯤꯡꯗ ꯑꯆꯠ ꯑꯋꯣꯛꯁꯤꯡ ꯆꯦꯛ ꯇꯧꯕꯗ ꯒꯥꯔꯤ ꯃꯆꯥ ꯇꯣꯡꯗꯨꯅ ꯂꯥꯛꯄ ꯃꯤꯑꯣꯏ ꯑꯅꯤꯗꯒꯤ WY tablet gram 835ꯒ ꯀꯣꯟꯅꯅ ꯐꯥꯔꯦ꯫ ꯐꯥꯔꯕ ꯃꯤꯑꯣꯏ ꯑꯅꯤ ꯑꯗꯨꯗꯤ ꯇꯣꯡꯃꯦꯟꯊꯥꯡ ꯍꯥꯎꯀꯤꯞ, ꯆꯍꯤ 24, ꯑꯄꯣꯛꯄ ꯄꯥꯎꯃꯥꯡ ꯍꯥꯎꯀꯤꯞ, ꯈꯣꯟꯈꯥꯡ ꯚꯤꯂꯦꯖ, ꯆꯥꯟꯗꯦꯜ ꯗꯤꯁꯇ꯭ꯔꯤꯛ, ꯑꯃꯗꯤ ꯂꯦꯞꯈꯣꯁꯩ ꯈꯣꯟꯁꯥꯏ, ꯆꯍꯤ 19, ꯑꯄꯣꯛꯄ ꯍꯣꯜꯈꯣꯂꯨꯟ ꯈꯣꯟꯁꯥꯏ, ꯅ꯭ꯌꯨ ꯁꯪꯖꯥꯡ ꯚꯤꯂꯦꯖ, ꯆꯥꯟꯗꯦꯜ ꯗꯤꯁꯇ꯭ꯔꯤꯛ, ꯃꯅꯤꯄꯨꯔ꯫ ꯃꯈꯣꯏ ꯑꯅꯤ ꯐꯥꯔꯕ ꯄꯣꯠꯁꯤꯡꯒ ꯂꯣꯏꯅꯅ ꯀꯛꯆꯤꯡ ꯄꯨꯂꯤꯁ ꯁ꯭ꯇꯦꯁꯟꯗ ꯁꯤꯟꯅꯈ꯭ꯔꯦ꯫ NAV police station ꯀꯥꯡꯕꯨ ꯑꯃꯅ ꯉꯁꯤ ꯅꯨꯡꯊꯤꯜ ꯍꯇꯥ ꯒꯣꯂꯥꯄꯇꯤ ꯃꯅꯤꯡ ꯂꯩꯀꯥꯏꯗ ꯊꯤꯕ ꯍꯨꯝꯕꯒꯤ ꯊꯕꯛ ꯆꯠꯊꯕꯗ ꯃꯣꯔꯦ ꯋꯥꯔꯗ ꯅꯝꯕꯔ 5 ꯃꯨꯁꯂꯤꯝ ꯅꯒꯔ ꯂꯧꯕꯨꯛ ꯂꯩꯀꯥꯏ, ꯇꯦꯡꯅꯧꯄꯜ ꯗꯤꯁꯇ꯭ꯔꯤꯛꯇꯒꯤ ꯃꯍꯃꯗ ꯍꯅꯤꯐ ꯑꯍꯃꯗ, ꯆꯍꯤ 24, ꯑꯄꯣꯛꯄ ꯍꯔꯤꯁ ꯑꯂꯤ ꯀꯧꯕ, ꯍꯧꯖꯤꯛꯅ ꯍꯇꯥ ꯒꯣꯂꯥꯄꯇꯤ ꯃꯅꯤꯡ ꯂꯩꯀꯥꯏ ꯀꯝꯃ꯭ꯌꯨꯅꯤꯇꯤ ꯍꯣꯜ ꯃꯅꯥꯛꯇ ꯂꯩꯕ ꯃꯤꯑꯣꯏ ꯑꯃ ꯁꯥꯄꯣꯟ ꯀꯦꯞ 44ꯗ ꯍꯥꯞꯇꯨꯅ ꯊꯝꯂꯝꯕ ꯍꯦꯔꯣꯏꯟ ꯅꯝꯕꯔ 4 ꯒ꯭ꯔꯥꯝ 550 ꯔꯣꯝꯒ ꯀꯣꯟꯅꯅ ꯐꯥꯔꯦ꯫ ꯃꯉꯣꯟꯗꯒꯤ ꯑꯥꯙꯥꯔ ꯀꯥꯔꯗ ꯑꯃ, ꯃꯣꯕꯥꯏꯜ ꯐꯣꯟ ꯑꯃꯒꯁꯨ ꯐꯥꯒꯠꯈꯤ꯫ ꯗ꯭ꯔꯒꯁꯤꯡ ꯑꯗꯨ ꯏꯝꯐꯥꯜꯗꯒꯤ ꯃꯤꯑꯣꯏ ꯑꯃꯅ ꯃꯉꯣꯟꯗ ꯄꯤꯔꯝꯕꯅꯤ ꯍꯥꯏꯔꯤ꯫ ꯑꯍꯥꯟꯕꯒꯤ ꯑꯣꯏꯅ ꯋꯥꯍꯪ ꯄꯥꯎꯍꯪ ꯆꯠꯊꯕꯗ ꯃꯍꯥꯛ ꯑꯆꯧꯕ ꯗ꯭ꯔꯒ ꯂꯂꯣꯟꯕ ꯃꯤ ꯑꯃꯅꯤ ꯍꯥꯏꯕ ꯈꯪꯕ ꯉꯝꯈꯤ ꯍꯥꯏꯔꯤ꯫ NAV police ꯁ꯭ꯇꯦꯁꯟꯅ ꯍꯤꯔꯝ ꯑꯁꯤꯒꯤ ꯃꯇꯥꯡꯗ ꯀꯦꯁ ꯑꯃ ꯂꯧꯈꯠꯈ꯭ꯔꯦ꯫ ꯂꯥꯛꯀꯗꯧꯔꯤꯕ ꯏꯟꯗꯤꯄꯦꯟꯗꯦꯟꯁ ꯗꯦꯒ ꯃꯔꯤ ꯂꯩꯅꯅ ꯆꯦꯛꯁꯤꯟ ꯊꯧꯔꯥꯡ ꯂꯧꯈꯠꯄꯒꯤ ꯁꯔꯨꯛ ꯑꯃ ꯑꯣꯏꯅ ꯏꯝꯐꯥꯜ ꯏꯁ ꯀꯃꯥꯟꯗꯣꯅ ꯉꯁꯤ ꯅꯨꯃꯤꯗꯥꯡ ꯋꯥꯏꯔꯝ ꯄꯨꯡ 5ꯒ ꯃꯤꯅꯤꯠ 15ꯗꯒꯤ 6ꯀ ꯃꯤꯅꯤꯠ 10 ꯐꯥꯎꯕ ꯂꯝꯂꯣꯡ ꯕꯖꯥꯔꯗ ꯊꯤꯕ ꯍꯨꯝꯕꯒꯤ ꯊꯕꯛ ꯆꯠꯊꯈ꯭ꯔꯦ꯫ ꯁꯔꯆ ꯑꯣꯄꯔꯦꯁꯟ ꯑꯗꯨꯗ ꯄꯨꯟꯅ ꯃꯤꯑꯣꯏ 137 ꯚꯦꯔꯤꯐꯥꯏ ꯇꯧꯈꯤ꯫ ꯅꯣꯡꯃꯩꯕꯨꯡꯗ ꯂꯩꯕ ꯗ ꯏꯁꯇꯔꯟ ꯁ꯭ꯇꯨꯗꯦꯟꯠ ꯀ꯭ꯂꯕ ꯒ꯭ꯔꯥꯎꯟꯗ ꯃꯅꯤꯋꯨꯗ ꯀ꯭ꯂꯕꯅ ꯁꯤꯟꯗꯨꯅ ꯉꯁꯤ ꯋꯥꯡꯈꯩ ꯀꯦꯟꯗ꯭ꯔꯒꯤ MLA Thangjam Arun Kumar ꯑꯣꯛꯄꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯏꯁꯇꯔꯟ ꯁ꯭ꯄꯣꯔꯇꯤꯡ ꯀ꯭ꯂꯕ, ESC ꯅꯣꯡꯃꯩꯕꯨꯡꯒꯤ adviser RK Lalit, ESC ꯅꯣꯡꯃꯩꯕꯨꯡꯒꯤ president N Indrajit ꯑꯃꯗꯤ ꯑꯇꯩ ꯃꯁꯛ ꯅꯥꯏꯕ ꯃꯤꯑꯣꯏꯁꯤꯡꯅ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ MLA Thangjam Arun ꯀꯨꯃꯥꯔꯅ ꯐꯣꯡꯗꯣꯛꯈꯤꯕꯗ, ꯏꯟꯈꯠꯂꯛꯂꯤꯕ ꯅꯍꯥꯁꯤꯡꯕꯨ ꯑꯐꯕ ꯂꯝꯕꯤꯗ ꯄꯨꯔꯛꯅꯅꯕ ꯑꯃꯗꯤ ꯂꯝꯗꯝ ꯑꯁꯤꯒꯤ ꯑꯋꯥꯕꯗ ꯃꯅꯤꯋꯨꯗꯅ ꯊꯧꯗꯥꯡ ꯀꯌꯥ ꯂꯧꯔꯤ ꯑꯃꯗꯤ ꯃꯅꯤꯋꯨꯗꯅ ꯈꯨꯟꯅꯥꯏ ꯑꯁꯤꯒꯤ ꯊꯕꯛ ꯊꯧꯔꯝ ꯀꯌꯥꯗ ꯃꯥꯡ ꯊꯥꯗꯨꯅ ꯆꯠꯄ ꯈꯛ ꯅꯠꯇꯅ ꯈꯨꯟꯅꯥꯏꯗ ꯀꯥꯟꯅꯕ ꯄꯤꯅꯅꯕ ꯊꯧꯗꯥꯡ ꯀꯌꯥ ꯂꯧꯔꯤ꯫ ꯐꯤꯜꯝꯒꯤ ꯂꯝꯗ ꯅꯠꯇꯅ ꯁꯥꯟꯅ ꯈꯣꯠꯅꯕꯒꯤ ꯂꯝꯗ ꯃꯍꯧꯁꯥꯒꯤ ꯈꯜ ꯀꯥꯏꯗꯅꯕ ꯎ ꯊꯥꯕ ꯑꯃꯗꯤ ꯑꯇꯩ ꯍꯤꯔꯝ ꯀꯌꯥꯗ ꯃꯅꯤꯋꯨꯗ ꯀ꯭ꯂꯕ ꯑꯆꯧꯕ ꯊꯧꯒꯥꯏ ꯀꯌꯥ ꯑꯃ ꯂꯧꯗꯨꯅ ꯂꯥꯛꯂꯤ ꯑꯃꯗꯤ ꯐꯨꯠꯕꯣꯜ ꯃꯦꯆ ꯑꯃ ꯌꯥꯎꯔꯤꯕ ꯑꯁꯤꯅ ꯂꯝꯗꯝ ꯑꯁꯤꯗ ꯂꯩꯔꯤꯕ ꯏꯟꯈꯠꯂꯛꯂꯤꯕ ꯅꯍꯥꯁꯤꯡꯗ ꯍꯣꯠꯅꯅꯤꯡꯕ ꯑꯃꯗꯤ ꯐꯥꯎꯍꯜꯂꯦ ꯍꯥꯏꯅꯁꯨ ꯐꯣꯡꯗꯣꯛꯈꯤ꯫ ꯑꯩꯈꯣꯏ ꯑꯦꯛꯇꯔ ꯑꯃ ꯑꯣꯏꯔꯒ ꯐꯤꯂꯝꯒꯤꯗꯨꯅ ꯅꯥꯀꯟꯗ ꯊꯝꯈ꯭ꯔꯀꯥꯟꯗ ꯑꯩꯈꯣꯏ ꯁꯣꯁꯥꯏꯇꯤꯁꯤꯒꯤꯁꯨ ꯑꯩꯈꯣꯏ ꯀꯔꯤꯒꯨꯝꯕ ꯈꯔꯗꯤ ꯇꯧꯕ ꯌꯥꯏꯅ ꯍꯥꯏꯕꯒꯤ ꯋꯥꯈꯜꯂꯣꯟꯗꯨꯗ ꯀꯠꯊꯣꯛꯑꯒ ꯊꯣꯛꯂꯛꯄ ꯏꯆꯤꯟ ꯏꯅꯥꯎ ꯉꯥꯛꯇꯅꯤ꯫ ꯃꯌꯥꯝꯅ ꯇꯧꯕ ꯀꯥꯟꯗ ꯑꯩꯈꯣꯏ ꯏꯟꯚꯥꯏꯔꯟꯃꯦꯟꯠꯀ ꯃꯔꯤ ꯂꯩꯅꯕ ꯀꯥꯟꯗ ꯑꯩꯈꯣꯏ ꯃꯐꯝ ꯃꯐꯝ ꯆꯠꯇꯅ ꯎ ꯋꯥ ꯊꯥꯗꯅ, ꯎ ꯊꯥꯗꯅ ꯀꯩꯗꯧꯅ ꯏꯟꯚꯥꯏꯔꯟꯃꯦꯟꯠ ꯐꯅꯕ ꯍꯣꯠꯅꯖꯩ꯫ ꯉꯁꯤꯁꯨ ꯑꯩꯈꯣꯏꯅ ꯃꯦꯆ ꯑꯃ ꯊꯝꯖꯔꯤꯁꯤ ꯑꯩꯈꯣꯏ ꯐꯨꯠꯕꯣꯜꯕꯨꯁꯨ ꯑꯩꯈꯣꯏ ꯄ꯭ꯔꯃꯣꯠ ꯇꯧꯅꯕꯒꯤ ꯋꯥꯈꯜꯂꯣꯟꯗꯨꯗ ꯑꯩꯈꯣꯏꯒꯤ ꯄ꯭ꯂꯦꯌꯔꯁꯤꯡꯁꯤꯅ ꯐꯨꯠꯕꯣꯜꯁꯤ ꯁꯥꯟꯅꯔꯒꯗꯤ ꯑꯉꯥꯡꯁꯤꯡ, ꯍꯧꯒꯠꯂꯛꯂꯤꯕ ꯑꯉꯥꯡ ꯂꯩꯔꯤꯕ ꯃꯌꯥꯝꯁꯤ ꯈꯔꯗ ꯑꯣꯏꯔꯕꯁꯨ ꯐꯨꯠꯕꯣꯜꯗ ꯏꯟꯇꯔꯦꯁ ꯂꯥꯛꯅꯕ, ꯐꯨꯠꯕꯣꯜꯒꯤ ꯑꯦꯠꯃꯣꯁꯐꯤꯌꯔ ꯑꯃ ꯄꯤꯅꯕ ꯍꯥꯏꯗꯅ ꯑꯩꯈꯣꯏꯒꯤ ꯏꯆꯤꯟ ꯏꯅꯥꯎꯁꯤꯡꯁꯤꯅ ꯐꯨꯠꯕꯣꯜ ꯁꯥꯟꯅꯗꯅ ꯈꯣꯠꯅꯗꯅ ꯂꯩꯀꯥꯏ ꯂꯩꯀꯥꯏ ꯆꯠꯇꯅ ꯑꯩꯈꯣꯏ ꯐꯨꯠꯕꯣꯜꯒꯤ ꯑꯦꯛꯖꯤꯕꯤꯁꯟꯁꯦ ꯇꯧꯕꯅꯤ꯫ ꯁ꯭ꯇꯦꯠ ꯁꯦꯟꯇ꯭ꯔꯦꯜ ꯂꯥꯏꯕ꯭ꯔꯦꯔꯤꯒꯤ ꯂꯩꯐꯝ ꯊꯣꯛꯄ ꯁ꯭ꯇꯥꯐ ꯃꯁꯤꯡ ꯁꯨꯅ ꯂꯩꯇꯕꯅ ꯂꯥꯏꯕ꯭ꯔꯦꯔꯤ ꯑꯁꯤ ꯆꯂꯥꯏꯅꯅꯕ ꯍꯣꯠꯅꯕꯗ ꯑꯋꯥꯕ ꯀꯌꯥ ꯃꯥꯌꯣꯛꯅꯔꯦ ꯍꯥꯏꯅ ꯂꯥꯏꯕ꯭ꯔꯦꯔꯤ ꯑꯁꯤꯒꯤ ꯆꯤꯐ ꯂꯥꯏꯕ꯭ꯔꯦꯔꯤꯌꯟ RK ꯎꯔꯃꯤꯂꯥꯅ ꯐꯣꯡꯗꯣꯛꯈ꯭ꯔꯦ꯫ ꯋꯥꯐꯝ ꯑꯁꯤ ꯉꯁꯤ ꯂꯥꯏꯕ꯭ꯔꯦꯔꯤ ꯗꯦꯒ ꯃꯔꯤ ꯂꯩꯅꯅ ꯁ꯭ꯇꯦꯠ ꯁꯦꯟꯇ꯭ꯔꯦꯜ ꯂꯥꯏꯕ꯭ꯔꯦꯔꯤ ꯏꯝꯐꯥꯜꯒ ꯃꯅꯤꯄꯨꯔ ꯂꯥꯏꯕ꯭ꯔꯦꯔꯤ ꯑꯦꯁꯣꯁꯤꯌꯦꯁꯟ ꯃꯥꯂꯥꯒ ꯈꯨꯠꯁꯝꯅꯗꯨꯅ ꯁ꯭ꯇꯦꯠ ꯁꯦꯟꯇ꯭ꯔꯦꯜ ꯂꯥꯏꯕ꯭ꯔꯦꯔꯤ ꯍꯣꯜꯗ ꯄꯥꯡꯊꯣꯛꯄ ꯊꯧꯔꯝ ꯑꯃꯗ ꯐꯣꯡꯗꯣꯛꯈꯤꯕꯅꯤ꯫ ꯊꯧꯔꯝ ꯑꯗꯨꯗ ꯑꯥꯔꯠ ꯑꯦꯟ ꯀꯜꯆꯔꯒꯤ ꯗꯤꯔꯦꯛꯇꯔ ꯑꯦꯜ ꯀꯦꯁꯣꯔꯖꯤꯠ, ꯁ꯭ꯇꯦꯠ ꯁꯦꯟꯇ꯭ꯔꯦꯜ ꯂꯥꯏꯕ꯭ꯔꯦꯔꯤꯒꯤ ꯆꯤꯐ ꯂꯥꯏꯕ꯭ꯔꯦꯔꯤꯌꯟ ꯑꯥꯔ.ꯀꯦ. ꯎꯔꯃꯤꯂꯥ, ꯔꯤꯝꯁꯀꯤ ꯔꯤꯇꯥꯌꯔꯗ ꯂꯥꯏꯕ꯭ꯔꯦꯔꯤꯌꯟ ꯗꯥꯛꯇꯔ ꯑꯦꯟ. ꯒꯤꯔꯤꯙꯔꯤ ꯑꯃꯗꯤ ꯃꯥꯂꯥꯒꯤ ꯄ꯭ꯔꯁꯤꯗꯦꯟꯠ ꯀꯦ. ꯆꯥꯎꯕꯅ ꯃꯌꯥꯏ ꯇꯥꯡꯕꯜ ꯂꯧꯗꯨꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯑꯥꯔ.ꯀꯦ. ꯎꯔꯃꯤꯂꯥꯅ ꯃꯈꯥ ꯇꯥꯔꯗꯨꯅ ꯍꯥꯏ, ꯂꯥꯏꯕ꯭ꯔꯦꯔꯤ ꯑꯁꯤꯗ ꯔꯦꯖꯤꯁꯇꯔ ꯇꯧꯔꯕ ꯂꯥꯏꯔꯤꯛ ꯄꯥꯕ ꯂꯥꯛꯄ ꯃꯤꯒꯤ ꯃꯁꯤꯡ 500ꯔꯣꯝ ꯍꯦꯟꯅ ꯂꯩꯔꯦ꯫ ꯅꯨꯡꯇꯤꯒꯤ ꯂꯦꯞꯇꯅ ꯂꯥꯏꯔꯤꯛ ꯄꯥꯕ ꯃꯤꯑꯣꯏ 200ꯔꯣꯝ ꯍꯦꯟꯅ ꯂꯥꯛꯂꯤ꯫ ꯍꯥꯟꯅ ꯂꯥꯏꯔꯤꯛ ꯄꯥꯕꯒꯤ ꯃꯇꯝ ꯇꯦꯜꯂꯝꯕ ꯑꯗꯨꯁꯨ ꯍꯧꯖꯤꯛꯇꯤ ꯑꯌꯨꯛ ꯄꯨꯡ 9:30ꯗꯒꯤ ꯅꯨꯡꯗꯥꯡ ꯄꯨꯡ 8 ꯐꯥꯎꯕ ꯂꯥꯏꯔꯤꯛ ꯄꯥꯕꯒꯤ ꯈꯨꯗꯣꯡꯆꯥꯕꯁꯤꯡ ꯂꯩꯍꯜꯂꯦ꯫ ꯃꯔꯝ ꯑꯗꯨꯅ ꯊꯕꯛꯁꯤꯡ ꯑꯁꯤ ꯄꯥꯡꯊꯣꯛꯅꯅꯕ ꯍꯣꯠꯅꯕꯗ ꯑꯆꯧꯕ ꯄꯣꯠꯂꯨꯝ ꯑꯃ ꯑꯣꯏꯍꯜꯂꯤ꯫ ꯂꯅꯥꯏ ꯐꯨꯔꯤꯠꯈꯥꯎꯗꯒꯤ ꯁꯦꯜ ꯄꯨꯊꯣꯛꯇꯨꯅ ꯑꯋꯥꯠꯄ ꯁ꯭ꯇꯥꯐꯁꯤꯡ ꯍꯥꯞꯂꯒ ꯂꯥꯏꯔꯤꯛ ꯄꯥꯕ ꯂꯥꯛꯂꯤꯕ ꯃꯤꯑꯣꯏꯁꯤꯡꯗ ꯑꯋꯥꯕ ꯃꯥꯌꯣꯛꯅꯍꯟꯗꯅꯕ ꯑꯀꯟꯕ ꯊꯕꯛ ꯂꯧꯈꯠꯂꯤ ꯍꯥꯏꯅꯁꯨ ꯃꯍꯥꯛꯅ ꯐꯣꯡꯗꯣꯛꯈꯤ꯫ ꯂꯩꯖꯔꯨꯕꯅ ꯃꯔꯝ ꯑꯣꯏꯗꯨꯅ ꯑꯩꯅ ꯂꯥꯏꯕ꯭ꯔꯦꯔꯤꯁꯦ ꯃꯅꯤꯄꯨꯔꯒꯤ ꯁꯣꯁꯥꯏꯇꯤꯁꯤꯗ ꯑꯁꯨꯛꯀꯤ ꯃꯇꯤꯛ ꯗꯤꯕꯂꯞꯃꯦꯟ ꯄꯨꯔꯛꯍꯟꯅꯤꯡꯉꯤ, ꯗꯤꯕꯂꯞꯃꯦꯟ ꯇꯧꯅꯤꯡꯉꯤ꯫ ꯑꯩꯈꯣꯏꯒꯤ ꯃꯅꯤꯄꯨꯔ ꯁ꯭ꯇꯦꯠ ꯁꯦꯟꯇ꯭ꯔꯦꯜ ꯂꯥꯏꯕ꯭ꯔꯦꯔꯤꯁꯦ ꯃꯅꯤꯄꯨꯔꯒꯤ ꯑꯣꯏꯅ ꯑꯃꯠꯇ ꯉꯥꯏꯔꯕ ꯂꯥꯏꯕ꯭ꯔꯦꯔꯤꯅꯤ꯫ ꯑꯗꯨꯕꯨ ꯑꯩꯈꯣꯏꯅ ꯍꯧꯖꯤꯛ ꯂꯩꯔꯤꯕ ꯁ꯭ꯇꯦꯖ ꯑꯁꯤꯗꯤ ꯑꯁꯨꯛꯀꯤ ꯃꯇꯤꯛ ꯅꯦꯝꯅ ꯂꯩꯈ꯭ꯔꯦ꯫ ꯃꯦꯅꯨꯋꯦꯜ ꯐꯥꯎꯕ ꯑꯩꯈꯣꯏ ꯌꯥꯝ ꯐꯖꯅ ꯐꯨꯜꯐꯤꯜ ꯇꯧꯕ ꯉꯝꯗ꯭ꯔꯤ꯫ ꯍꯧꯖꯤꯛ ꯑꯥꯏ.ꯇꯤꯒꯤ ꯖꯨꯒ ꯑꯁꯤꯗ ꯏꯟꯐꯣꯔꯃꯦꯁꯟ ꯇꯦꯛꯅꯣꯂꯣꯖꯤ ꯑꯁꯨꯛ ꯌꯥꯝ ꯋꯥꯡꯉꯕ ꯃꯇꯝꯁꯤꯗ ꯑꯣꯇꯣꯃꯦꯁꯟ ꯇꯧꯗꯅ, ꯂꯥꯏꯕ꯭ꯔꯦꯔꯤ ꯗꯤꯖꯤꯇꯥꯏꯖꯦꯁꯟ ꯇꯧꯗꯅ ꯑꯩꯈꯣꯏ ꯑꯁꯨꯛꯀꯤ ꯃꯇꯤꯛ ꯇꯧꯔꯒꯗꯕ ꯃꯇꯝ ꯑꯁꯤꯗ ꯑꯩꯈꯣꯏ ꯃꯤ ꯋꯥꯠꯄꯅ ꯃꯔꯝ ꯑꯣꯏꯗꯅ ꯑꯩꯈꯣꯏ ꯃꯤ ꯌꯥꯝ ꯋꯥꯠꯂꯦ꯫ ꯁ꯭ꯇꯥꯐꯁꯦ 28, 30 ꯂꯩꯒꯗꯕꯅꯤ, ꯑꯗꯨꯕꯨ ꯍꯧꯖꯤꯛ ꯍꯧꯖꯤꯛ ꯑꯩꯈꯣꯏ ꯃꯤ ꯂꯩꯇꯕꯅ ꯃꯔꯝ ꯑꯣꯏꯗꯨꯅ ꯑꯉꯥꯡ ꯅꯤꯄꯥꯟ ꯃꯥꯄꯟ ꯑꯩꯈꯣꯏ ꯑꯦꯡꯒꯦꯖ ꯇꯧꯔꯒ, ꯑꯩꯈꯣꯏ ꯇ꯭ꯔꯦꯟ ꯍꯦꯟ ꯀꯥꯡꯕꯨ ꯑꯦꯡꯒꯦꯖ ꯇꯧꯔꯒ ꯁ꯭ꯇꯦꯠ ꯁꯦꯟꯇ꯭ꯔꯦꯜ ꯂꯥꯏꯕ꯭ꯔꯦꯔꯤꯁꯤ ꯈꯔ ꯗꯤꯕꯂꯞ ꯇꯧꯅꯕꯒꯤꯗꯃꯛꯇ ꯑꯩꯅ ꯌꯥꯝ ꯀꯟꯅ ꯍꯧꯖꯤꯛ ꯍꯣꯠꯅꯖꯔꯤ꯫ ꯑꯦꯡꯒ꯭ꯂꯣ ꯃꯅꯤꯄꯨꯔ ꯋꯥꯔ 1891ꯗ ꯊꯧꯅꯥ ꯐꯅ ꯁꯔꯨꯛ ꯌꯥꯈꯤꯕ ꯃꯅꯤꯄꯨꯔꯒꯤ ꯑꯊꯧꯕ ꯑꯃ ꯑꯣꯏꯔꯤꯕ ꯄꯥꯎꯅꯥ ꯕ꯭ꯔꯖꯕꯥꯁꯤꯕꯨ ꯏꯟꯗꯤꯌꯥꯒꯤ ꯐ꯭ꯔꯤꯗꯝ ꯁ꯭ꯇ꯭ꯔꯒꯜꯗ ꯁꯔꯨꯛ ꯌꯥꯈꯤꯕ ꯇ꯭ꯔꯥꯏꯕꯦꯜ ꯂꯨꯆꯤꯡꯕ ꯑꯃ ꯑꯣꯏꯅ Tribal Leaders of the Freedom Struggle ꯍꯥꯏꯕ ꯀꯣꯃꯤꯛ ꯕꯨꯛ ꯑꯁꯤꯗ ꯎꯍꯟꯗꯨꯅ ꯃꯅꯤꯄꯨꯔꯒꯤ ꯄꯨꯋꯥꯔꯤꯗ ꯃꯔꯤꯡ ꯃꯔꯥꯡꯍꯜꯂꯤꯕ ꯑꯁꯤ ꯌꯥꯅꯤꯡꯗꯦ ꯍꯥꯏꯅ ꯖꯦ.ꯑꯦꯁ.ꯁꯤ.ꯁꯤꯒꯤ ꯀꯟꯚꯦꯅꯔ ꯑꯦꯁ. ꯕꯤꯗ꯭ꯌꯥꯅꯟꯗꯅ ꯍꯥꯏꯈ꯭ꯔꯦ꯫ ꯋꯥꯐꯝ ꯑꯁꯤ ꯉꯁꯤ ꯈꯨꯌꯥꯊꯣꯡꯗ ꯂꯩꯕ KSAꯒꯤ ꯑꯣꯐꯤꯁꯇ ꯑꯦꯝꯁꯨ, MSF, KSA ꯑꯃꯗꯤ ꯁꯨꯛꯀꯤ ꯃꯤꯑꯣꯏꯁꯤꯡꯒ ꯄꯥꯎꯃꯤꯁꯤꯡꯒ ꯎꯅꯕ ꯑꯃꯗ ꯍꯥꯏꯈꯤꯕꯅꯤ꯫ ꯃꯍꯥꯛꯅ ꯃꯈꯥ ꯇꯥꯔꯗꯨꯅ ꯃꯅꯤꯄꯨꯔꯗ ꯍꯧꯖꯤꯛ ꯆꯠꯊꯔꯤꯕ ꯑꯥꯖꯥꯗꯤ ꯀꯥ ꯑꯃ꯭ꯔꯤꯠ ꯃꯍꯣꯠꯁꯕꯀꯤ ꯃꯅꯨꯡ ꯆꯟꯅ ꯃꯤꯅꯤꯁꯇ꯭ꯔꯤ ꯑꯣꯐ ꯀꯜꯆꯔꯒꯤ ꯃꯈꯥꯗ ꯑꯃꯔ ꯆꯤꯇ꯭ꯔ ꯀꯊꯥ ꯄ꯭ꯔꯥꯏꯚꯦꯠ ꯂꯤꯃꯤꯇꯦꯗ ꯍꯥꯏꯔꯤꯕ ꯑꯁꯤꯅ ꯄꯕ꯭ꯂꯤꯁꯔ ꯑꯣꯏꯅ ꯐꯣꯡꯕ Tribal Leader of Freedom Struggle ꯍꯥꯏꯔꯤꯕ ꯀꯣꯃꯤꯛ ꯕꯨꯛ ꯑꯁꯤꯗ ꯕ꯭ꯔꯤꯇꯤꯁꯀꯤ ꯂꯣꯏꯉꯝ ꯁꯥꯁꯟꯗꯒꯤ ꯅꯤꯡꯇꯝꯍꯟꯅꯕ ꯍꯣꯠꯅꯕꯗ ꯊꯋꯥꯏꯅ ꯄꯣꯟꯊꯥ ꯄꯤꯈ꯭ꯔꯕ ꯑꯗꯨꯒꯨꯝꯂꯕ ꯑꯊꯧꯕ ꯄꯥꯎꯅꯥ ꯕ꯭ꯔꯖꯕꯥꯁꯤꯕꯨ ꯇ꯭ꯔꯥꯏꯕꯦꯜ ꯂꯨꯆꯤꯡꯕ ꯑꯃꯅꯤ ꯍꯥꯏꯗꯨꯅ ꯏꯟꯗꯤꯌꯥꯒꯤ ꯐ꯭ꯔꯤꯗꯝ ꯁ꯭ꯇ꯭ꯔꯒꯜꯒ ꯃꯔꯤ ꯂꯩꯅꯍꯟꯕ ꯑꯁꯤ ꯂꯥꯏꯕꯛ ꯊꯤꯕꯅꯤ ꯑꯃꯗꯤ JSCCꯅ ꯊꯧꯑꯣꯡ ꯑꯁꯤꯕꯨ ꯌꯥꯅꯤꯡꯗꯦ ꯍꯥꯏꯔꯤ꯫ ꯄꯥꯎꯅꯥ ꯕ꯭ꯔꯖꯕꯥꯁꯤ ꯑꯁꯤ ꯑꯦꯡꯒ꯭ꯂꯣ ꯃꯅꯤꯄꯨꯔ ꯋꯥꯔꯗ ꯃꯅꯤꯄꯨꯔꯕꯨ ꯅꯤꯡꯇꯝꯍꯟꯅꯕ ꯍꯣꯠꯅꯕꯗ ꯑꯆꯧꯕ ꯊꯧꯗꯥꯡ ꯂꯧꯈꯤꯕ ꯂꯨꯆꯤꯡꯕ ꯑꯃꯅꯤ꯫ ꯏꯟꯗꯤꯌꯥꯒꯤ ꯐ꯭ꯔꯤꯗꯝ ꯁ꯭ꯇ꯭ꯔꯒꯜꯒ ꯃꯔꯤ ꯂꯩꯅꯗꯦ ꯍꯥꯏꯔꯗꯨꯅ Tribal Leaders of Freedom Struggle ꯍꯥꯏꯔꯤꯕ ꯀꯣꯃꯤꯛ ꯕꯨꯛ ꯑꯁꯤꯒ ꯂꯣꯏꯅꯅ ꯑꯃꯔ ꯆꯤꯇ꯭ꯔ ꯀꯊꯥ ꯄ꯭ꯔꯥꯏꯚꯦꯠ ꯂꯤꯃꯤꯇꯦꯗ ꯍꯥꯏꯔꯤꯕ ꯄꯕ꯭ꯂꯤꯁꯔ ꯑꯁꯤꯅ ꯐꯣꯡꯕ ꯂꯥꯏꯔꯤꯛꯁꯤꯡ ꯃꯅꯤꯄꯨꯔꯗ ꯊꯤꯡꯂꯦ ꯑꯃꯗꯤ ꯂꯝꯗꯝ ꯑꯁꯤꯗ ꯂꯩꯔꯤꯕ ꯂꯥꯏꯔꯤꯛ ꯌꯣꯟꯕ ꯗꯨꯀꯥꯟꯁꯤꯡꯅꯁꯨ ꯍꯥꯏꯔꯤꯕ ꯂꯥꯏꯔꯤꯛꯁꯤꯡ ꯑꯁꯤ ꯌꯣꯟꯕꯤꯗꯅꯕ ꯑꯄꯤꯜ ꯇꯧꯔꯛꯂꯤ꯫ ꯅꯤꯡꯊꯧ ꯄꯥꯟꯗꯨꯅ ꯑꯩꯈꯣꯏꯒꯤ ꯃꯅꯤꯡ ꯃꯈꯥ ꯇꯝꯅ ꯑꯩꯈꯣꯏ ꯂꯩꯉꯥꯛꯆꯗꯨꯅ ꯂꯩꯔꯝꯕ ꯑꯩꯈꯣꯏꯒꯤ ꯏꯔꯝꯗꯝ ꯑꯁꯤ ꯕ꯭ꯔꯤꯇꯤꯁꯅ ꯈꯨꯗꯨꯝ ꯆꯟꯁꯤꯟꯅꯅꯕ ꯍꯣꯠꯅꯔꯛꯄ ꯃꯇꯝꯗ ꯊꯣꯛꯈꯤꯕ 1891ꯒꯤ ꯑꯦꯡꯒ꯭ꯂꯣ ꯃꯅꯤꯄꯨꯔꯤꯒꯤ ꯂꯥꯟꯐꯝꯗ ꯊꯋꯥꯏꯅ ꯄꯣꯟꯊꯥ ꯄꯤꯈꯤꯕ, ꯂꯩꯕꯥꯛꯀꯤ ꯅꯤꯡꯇꯝꯕ ꯉꯥꯛꯅꯅꯕꯒꯤꯗꯃꯛ ꯍꯣꯠꯅꯕꯗ ꯊꯧꯅꯥ ꯐꯅ ꯃꯥꯌꯣꯛꯅꯈꯤꯕ, ꯑꯗꯨꯒꯨꯝꯕ ꯑꯆꯧꯕ ꯊꯧꯗꯥꯡ ꯂꯧꯈꯤꯕ ꯑꯊꯧꯕ ꯏꯄꯥ ꯏꯄꯨꯁꯤꯡꯗꯨꯒꯤ ꯃꯅꯨꯡꯗ ꯌꯥꯝꯅ ꯃꯔꯨ ꯑꯣꯏꯕ ꯑꯃ ꯑꯣꯏꯔꯤꯕ ꯑꯊꯧꯕ ꯄꯥꯎꯅꯥ ꯕ꯭ꯔꯖꯕꯥꯁꯤꯕꯨ 75ꯁꯨꯕ ꯏꯟꯗꯤꯌꯥꯒꯤ ꯅꯤꯡꯈꯥ ꯇꯝꯕꯒ ꯃꯔꯤ ꯂꯩꯅꯅ ꯃꯈꯣꯏꯒꯤ ꯁꯟꯗꯣꯛꯏꯕ ꯑꯖꯥꯗꯤ ꯀꯥ ꯑꯃ꯭ꯔꯤꯠ ꯃꯍꯣꯠꯁꯕ ꯍꯥꯏꯔꯤꯕꯁꯤꯒꯤ ꯃꯅꯨꯡ ꯆꯟꯅ ꯃꯤꯅꯤꯁꯇ꯭ꯔꯤ ꯑꯣꯐ ꯀꯜꯆꯔꯒꯤ ꯃꯈꯥꯗ ꯑꯩꯈꯣꯏꯒꯤ ꯑꯃꯔ ꯆꯤꯇ꯭ꯔ ꯀꯊꯥ ꯄ꯭ꯔꯥꯏꯚꯦꯠ ꯂꯤꯃꯤꯇꯦꯗ ꯍꯥꯏꯔꯤꯕꯁꯤꯅ ꯐꯣꯡꯕ Tribal Leaders of the Freedom Struggle ꯍꯥꯏꯔꯤꯕ ꯀꯣꯃꯤꯛ ꯕꯨꯛ ꯑꯁꯤꯗ ꯑꯩꯈꯣꯏꯒꯤ ꯄꯥꯎꯅꯥ ꯕ꯭ꯔꯖꯕꯥꯁꯤ ꯑꯁꯤ ꯏꯟꯗꯤꯌꯥꯒꯤ ꯐ꯭ꯔꯤꯗꯝ ꯁ꯭ꯇ꯭ꯔꯒꯜꯗ ꯁꯔꯨꯛ ꯌꯥꯈꯤꯕ ꯑꯗꯨꯒꯨꯝꯕ ꯇ꯭ꯔꯥꯏꯕꯦꯜ ꯐ꯭ꯔꯤꯗꯝ ꯐꯥꯏꯇꯔ ꯑꯃꯅꯤ ꯍꯥꯏꯅ ꯄꯜꯂꯝꯕ ꯊꯦꯡꯅꯔꯦ꯫ ꯍꯥꯏꯔꯤꯕ ꯑꯁꯤꯒꯨꯝꯕ ꯊꯧꯑꯣꯡ ꯑꯁꯤ ꯄꯨꯋꯥꯔꯤꯕꯨ ꯂꯥꯟꯅ ꯂꯝꯖꯤꯡꯕꯒꯤ ꯃꯑꯣꯡ ꯑꯁꯤ JSCCꯅ ꯑꯀꯟꯕ ꯃꯑꯣꯡꯗ ꯃꯗꯨ ꯑꯩꯈꯣꯏ ꯀꯟꯗꯦꯝ ꯇꯧꯏ꯫ ꯆꯦꯟꯊꯔꯛꯂꯤꯕ ꯄꯨꯋꯥꯔꯤꯒꯤ ꯏꯆꯦꯜ ꯑꯁꯤꯕꯨ ꯅꯥꯊꯩꯅꯅꯕ ꯍꯣꯠꯅꯕ, ꯑꯗꯨꯒ ꯂꯩꯕꯥꯛꯀꯤ ꯅꯤꯡꯇꯝꯕꯒꯤꯗꯃꯛꯇ ꯊꯋꯥꯏꯅ ꯄꯣꯟꯊꯥ ꯄꯤꯈꯤꯕ ꯑꯊꯧꯕꯁꯤꯡ ꯑꯗꯨꯒꯤ ꯃꯈꯣꯏꯒꯤ ꯏꯀꯥꯏꯕ ꯄꯤꯕ ꯑꯣꯏꯅ ꯊꯣꯛꯄ ꯑꯁꯤꯒꯨꯝꯕ ꯃꯈꯜꯒꯤ ꯊꯧꯑꯣꯡ ꯑꯁꯦ ꯃꯁꯤ ꯃꯅꯤꯄꯨꯔ ꯃꯤꯌꯥꯝꯅ ꯃꯁꯤ ꯑꯩꯈꯣꯏ ꯇꯔꯥꯏꯅ ꯂꯧꯐꯝ ꯊꯣꯛꯇꯦ꯫ ꯑꯁꯤꯒꯨꯝꯕ Tribal Leaders of the Freedom Struggle ꯀꯧꯕ ꯂꯥꯏꯔꯤꯛ ꯑꯃꯗꯤ ꯃꯁꯤꯒꯤ ꯀꯝꯄꯅꯤ ꯑꯁꯤꯅ ꯐꯣꯡꯕ ꯃꯈꯜ ꯑꯃꯠꯇꯒꯤ ꯂꯥꯏꯔꯤꯛꯁꯤꯡ ꯑꯁꯤ ꯑꯩꯈꯣꯏ ꯃꯅꯤꯄꯨꯔꯗ ꯌꯣꯟꯕꯗ ꯑꯊꯤꯡꯕ ꯊꯝꯖꯔꯦ꯫ ꯑꯥꯁꯥ ꯋꯥꯔꯀꯔꯁꯤꯡꯒꯤ 2016ꯇꯒꯤ 2017 ꯐꯥꯎꯕꯒꯤ ꯄꯤꯊꯣꯛꯇꯅ ꯂꯩꯔꯤꯕ ꯁꯦꯟꯐꯝ ꯄꯤꯊꯣꯛꯂꯒꯅꯤ ꯍꯥꯏꯅ ꯊꯥꯖꯕ ꯄꯤꯔꯛꯄ ꯊꯥꯒꯠꯅꯤꯡꯉꯥꯏꯅꯤ꯫ ꯑꯗꯨꯕꯨ ꯀꯔꯤꯒꯨꯝꯕ ꯍꯥꯏꯔꯤꯕ ꯃꯇꯝ ꯑꯗꯨꯗꯒꯤ ꯍꯦꯟꯗꯣꯛꯈꯤꯗꯨꯅ ꯄꯤꯊꯣꯛꯇꯕ ꯇꯥꯔꯕꯗꯤ ꯑꯀꯟꯕ ꯃꯑꯣꯡꯒꯤ ꯈꯣꯡꯖꯪ ꯀꯌꯥ ꯆꯪꯁꯤꯟꯒꯅꯤ ꯍꯥꯏꯅ ꯑꯣꯜ ꯃꯅꯤꯄꯨꯔ ꯑꯥꯁꯥ ꯋꯥꯔꯀꯔꯁ ꯌꯨꯅꯤꯌꯟꯒꯤ ꯄ꯭ꯔꯁꯤꯗꯦꯟꯠ ꯅꯥꯎꯔꯦꯝ ꯕꯤꯅꯣꯗꯤꯅꯤꯅ ꯆꯦꯛꯁꯤꯟꯋꯥ ꯊꯝꯈ꯭ꯔꯦ꯫ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯉꯁꯤ ꯄꯥꯡꯊꯣꯛꯄ ꯄ꯭ꯔꯦꯁ ꯃꯤꯠ ꯑꯃꯗ ꯃꯍꯥꯛꯅ ꯍꯥꯏ, ꯂꯝꯗꯝ ꯑꯁꯤꯗ ꯂꯩꯔꯤꯕ ꯌꯥꯏꯇꯣꯡ ꯐꯝꯗꯣꯡꯕꯁꯤꯡꯗ ꯑꯥꯁꯥꯒꯤ ꯆꯥꯔꯇꯔ ꯑꯣꯐ ꯗꯤꯃꯥꯟ ꯄꯤꯗꯨꯅ ꯑꯦꯁꯦꯝꯕ꯭ꯂꯤꯗ ꯄꯨꯈꯠꯄꯤꯅꯅꯕ ꯍꯥꯏꯕꯗ ꯌꯥꯔꯛꯈꯤꯕ ꯑꯗꯨ ꯊꯥꯒꯠꯂꯤ꯫ ꯂꯣꯏꯅꯅ ꯍꯦꯜꯊ ꯃꯤꯅꯤꯁꯇꯔꯗ ꯃꯦꯃꯣꯔꯦꯟꯗꯝ ꯄꯤꯁꯤꯜꯂꯨꯔꯕ ꯃꯇꯨꯡ NRCMꯒꯤ ꯁ꯭ꯇꯦꯠ ꯗꯤꯔꯦꯛꯇꯔ ꯗꯥꯛꯇꯔ ꯁꯣꯃꯣꯔꯖꯤꯠꯅ ꯑꯥꯁꯥꯁꯤꯡꯒꯤ ꯑꯋꯥꯕ ꯈꯪꯕꯤꯗꯨꯅ ꯑꯣꯒꯁꯀꯤ 10ꯗ ꯊꯥꯖꯕ ꯄꯤꯔꯛꯇꯨꯅ ꯊꯥ ꯑꯁꯤꯒꯤ 16 ꯐꯥꯎꯕꯒꯤ ꯃꯅꯨꯡꯗ ꯐꯣꯔꯝ ꯊꯥꯖꯤꯟꯕ ꯂꯣꯏꯔꯕ ꯃꯇꯨꯡ ꯑꯥꯁꯥꯁꯤꯡꯒꯤ ꯁꯦꯟꯐꯝ ꯄꯤꯊꯣꯛꯀꯅꯤ ꯍꯥꯏꯅ ꯊꯥꯖꯕ ꯄꯤꯔꯛꯈꯤꯕꯒꯤꯗꯃꯛꯁꯨ ꯊꯥꯒꯠꯂꯤ ꯍꯥꯏꯅꯁꯨ ꯃꯍꯥꯛꯅ ꯃꯈꯥ ꯇꯥꯈꯤ꯫ ꯅꯆꯤꯡꯕ ꯃꯣꯏ ꯗꯤꯄꯥꯔꯠꯃꯦꯟꯒꯤꯁꯨ ꯃꯣꯏ ꯏꯟꯀ꯭ꯋꯥꯔꯤ ꯇꯧꯗꯨꯅ ꯏꯟꯚꯦꯁꯇꯤꯒꯦꯁꯟ ꯇꯧꯔꯕ ꯃꯇꯨꯡꯗ, ꯊꯤꯒꯠꯅꯔꯒ ꯁꯤꯈꯩ ꯄꯤ ꯄꯤꯗꯦ ꯑꯗꯨ ꯐꯥꯏꯅꯦꯜ ꯑꯣꯏꯔꯀꯥꯟꯗ ꯍꯧꯖꯤꯛꯁꯤ ꯂꯣꯏ ꯄꯤꯔꯒꯦ꯫ ꯑꯗꯨꯒ ꯑꯩꯈꯣꯏꯒꯤ ꯑꯁꯥꯁꯤꯡꯅ ꯇꯥꯜꯂꯤꯕ ꯌꯨꯅꯤꯐꯣꯔꯝ ꯃꯅꯤꯒꯤꯁꯤꯁꯨ ꯈꯟꯅꯔꯒꯦ, ꯑꯗꯨꯒ ꯊꯨꯅ ꯄꯤꯅꯕ ꯇꯧꯔꯒꯦꯅ ꯗꯤꯄꯥꯔꯠꯃꯦꯟ ꯁꯥꯏꯠꯇꯒꯤ ꯇꯥꯛꯄꯤꯕ꯫ ꯑꯗꯨꯗꯒꯤ ꯑꯩꯈꯣꯏꯅ ꯍꯥꯟꯅ ꯆꯠꯊꯔꯝꯕ ꯁ꯭ꯇ꯭ꯔꯥꯏꯛ, ꯁ꯭ꯇꯦꯠ ꯒꯣꯔꯃꯦꯟꯒꯤ ꯃꯊꯛꯇ ꯇꯥꯜꯂꯝꯕ ꯁ꯭ꯇ꯭ꯔꯥꯏꯛꯁꯤꯡ ꯑꯗꯨ ꯃꯇꯝ ꯈꯔꯒꯤ ꯑꯣꯏꯅ ꯑꯩꯈꯣꯏ ꯌꯩꯊꯣꯛꯈ꯭ꯔꯦ꯫ ꯑꯗꯨꯒ ꯀꯔꯤꯒꯨꯝꯕ ꯊꯕꯛꯇ ꯑꯣꯟꯊꯣꯔꯛꯇ꯭ꯔꯒꯗꯤ, ꯍꯥꯏꯔꯤꯕ ꯃꯇꯝ, ꯇꯥꯔꯤꯛ ꯄꯤꯔꯤꯕ ꯃꯇꯝꯁꯤ ꯃꯅꯨꯡꯗ ꯄꯤꯊꯣꯔꯛꯇ꯭ꯔꯒꯗꯤ ꯑꯩꯈꯣꯏ ꯃꯈꯥ ꯇꯥꯕ ꯈꯣꯡꯖꯪ ꯑꯃꯨꯛ ꯆꯪꯁꯤꯟꯈꯤꯅꯤ꯫ ꯑꯩꯈꯣꯏ ꯑꯁꯥꯁꯤꯡꯁꯤꯅ ꯁꯨꯖ ꯅꯣꯝꯖꯔꯤꯕꯁꯤꯡꯁꯤꯒꯤ ꯏꯝꯄ꯭ꯂꯤꯃꯦꯟ, ꯁꯔꯀꯥꯔꯅ ꯄꯤꯕ ꯄ꯭ꯔꯣꯒ꯭ꯔꯥꯝ ꯄꯨꯝꯅꯃꯛ ꯏꯝꯄ꯭ꯂꯤꯃꯦꯟ ꯇꯧ ꯉꯝꯕ ꯍꯥꯏꯗꯤ ꯑꯁꯥ ꯈꯛꯇꯅꯦꯕ꯫ ꯑꯗꯨꯅ ꯑꯁꯥꯁꯤꯡꯁꯤꯅꯤ, ꯑꯪꯒꯟꯋꯥꯗꯤꯁꯨ ꯑꯗꯨꯒꯨꯝꯕꯅꯤ꯫ ꯑꯗꯨꯅ ꯑꯁꯥꯁꯤꯡꯁꯤꯁꯨ ꯇꯉꯥꯏ ꯐꯗꯅ ꯔꯦꯒꯨꯂꯔ ꯇꯥꯔꯛꯅꯅꯕꯒꯤ ꯄ꯭ꯔꯣꯁꯦꯁꯇꯨꯗ ꯂꯥꯛꯅꯅꯕ ꯑꯗꯨꯒꯨꯝꯕ ꯈꯣꯡꯖꯪꯗꯨꯁꯨ ꯃꯈꯥ ꯇꯥꯅ ꯆꯪꯁꯤꯟꯖꯈꯤꯒꯅꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ RJ Star Production presents Kangleikhong, a fusion of music and art. Cosplay competition on 26th August at Oriwood Complex. Registration opens for prizes worth rupees 45,000. Only first 50 candidates. Let the crowd decide the winners. Registration fee, rupees 500. Event managed by YAS Management. Kangleikhong, a fusion of music and art. ꯕ꯭ꯔꯦꯛꯀꯤ ꯃꯇꯨꯡꯗ ꯃꯈꯥ ꯇꯥꯕ ꯄꯥꯎ ꯄꯤꯖꯔꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯏꯝꯐꯥꯜ ꯏꯁꯀꯤ ꯃꯤꯠꯌꯦꯡ ꯃꯈꯥꯗ ꯉꯁꯤ ꯄꯧꯔꯥꯕꯤ, ꯁꯋꯣꯡꯕꯨꯡ, ꯇꯦꯖꯄꯨꯔ, ꯄꯥꯡꯒꯩ ꯅꯦꯄꯥꯂꯤ ꯕꯁꯇꯤ, ꯄꯥꯡꯒꯩ ꯃꯩꯇꯩ ꯌꯥꯡꯗꯣꯡꯗ ꯃꯆꯨ ꯑꯍꯨꯝꯒꯤ ꯐꯤꯔꯥꯜ ꯆꯤꯡꯈꯠꯄꯒꯤ ꯊꯧꯔꯝ ꯄꯥꯛ ꯁꯟꯅ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯁꯟꯙꯝ ꯔꯥꯖꯃꯣꯍꯟ, SDC ꯁꯒꯣꯜꯃꯥꯡ, ꯅꯤꯡꯊꯧꯖꯝ ꯇꯣꯝꯆꯥ, ꯔꯦꯚꯦꯅ꯭ꯌꯨ ꯏꯟꯁꯄꯦꯛꯇꯔ, SDO ꯁꯋꯣꯡꯕꯨꯡ, DC Imphal ꯏꯁꯀꯤ ꯑꯇꯩ ꯃꯔꯨ ꯑꯣꯏꯕ ꯁ꯭ꯇꯥꯐ ꯀꯌꯥꯅ ꯁꯔꯨꯛ ꯌꯥꯈꯤ꯫ ꯉꯁꯤꯒꯤ ꯊꯧꯔꯝ ꯑꯗꯨꯒ ꯏꯔꯣꯏꯅꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯁ꯭ꯇꯥꯐꯁꯤꯡ ꯑꯃꯗꯤ ꯄꯧꯔꯥꯕꯤꯒꯤ ꯈꯨꯟꯖꯥꯁꯤꯡꯒ ꯈꯨꯜꯒꯤ ꯑꯀꯣꯏꯕꯗ ꯐꯤꯔꯥꯜ ꯄꯥꯏꯗꯨꯅ ꯔꯦꯂꯤ ꯑꯃꯁꯨ ꯆꯠꯈꯤ꯫ ꯍꯔ ꯘꯔ ꯇꯤꯔꯪꯒꯥꯒꯤ ꯀꯦꯝꯄꯦꯟꯒꯤ ꯃꯅꯨꯡ ꯆꯟꯅ ꯉꯁꯤ Th Mohendro, BJP candidate, ꯈꯨꯟꯗ꯭ꯔꯥꯛꯄꯝ ꯑꯦꯁꯦꯝꯕ꯭ꯂꯤ ꯀꯟꯁꯇꯤꯇ꯭ꯌꯨꯑꯦꯟꯁꯤꯅ ꯀꯦꯟꯗ꯭ꯔ ꯑꯁꯤꯒꯤ ꯃꯤꯌꯥꯝꯗ ꯃꯆꯨ ꯑꯍꯨꯝꯒꯤ ꯐꯤꯔꯥꯜ ꯌꯦꯟꯊꯣꯛꯈ꯭ꯔꯦ꯫ ꯊꯧꯔꯝ ꯑꯁꯤꯒꯤ ꯃꯅꯨꯡ ꯆꯟꯅ ꯄꯧꯔꯥꯕꯤ ꯈꯨꯜꯒꯤ ꯑꯣꯏꯅꯁꯨ ꯐꯤꯔꯥꯜ ꯈꯨꯠꯁꯤꯟꯅꯈ꯭ꯔꯦ꯫ ꯑꯥꯖꯥꯗꯤ ꯀꯥ ꯑꯃ꯭ꯔꯤꯠ ꯃꯍꯣꯠꯁꯕꯀ ꯃꯔꯤ ꯂꯩꯅꯅ ꯏꯟꯗꯤꯌꯥꯗ ꯁꯤꯟꯕ ꯊꯨꯡꯅ ꯄꯥꯡꯊꯣꯛꯂꯤꯕ ꯌꯨꯝꯊꯣꯡ ꯈꯨꯗꯤꯡꯗ ꯐꯤꯔꯥꯜ ꯌꯨꯡꯕꯒꯤ ꯊꯧꯔꯝ ꯑꯁꯤꯗ Th ꯃꯣꯍꯦꯟꯗ꯭ꯔꯣꯅ ꯀꯦꯟꯗ꯭ꯔ ꯑꯁꯤꯒꯤ ꯌꯨꯝꯊꯣꯡ ꯈꯨꯗꯤꯡꯗ ꯐꯤꯔꯥꯜ ꯌꯨꯡꯕꯤꯌꯨ ꯍꯥꯏꯅ ꯑꯄꯤꯜ ꯇꯧꯈꯤ꯫ ꯍꯔ ꯘꯔ ꯇꯤꯔꯪꯒꯥ ꯊꯧꯔꯝꯒ ꯃꯔꯤ ꯂꯩꯅꯅ ꯂꯝꯁꯥꯡ ꯄ꯭ꯔꯖꯥ ꯍꯥꯌꯔ ꯁꯦꯀꯦꯟꯗꯔꯤ ꯁ꯭ꯀꯨꯜꯗꯁꯨ ꯁ꯭ꯀꯨꯜ ꯑꯁꯤꯒꯤ ꯑꯣꯖꯥꯁꯤꯡ ꯑꯃꯗꯤ ꯃꯍꯩꯔꯣꯏꯁꯤꯡꯅ ꯂꯝꯁꯥꯡꯒꯤ ꯃꯐꯝꯁꯤꯡꯒꯤ ꯃꯆꯨ ꯑꯍꯨꯝꯒꯤ ꯐꯤꯔꯥꯜ ꯄꯥꯏꯗꯨꯅ ꯈꯣꯡꯆꯠ ꯑꯃ ꯆꯠꯈ꯭ꯔꯦ꯫ ꯁ꯭ꯀꯨꯜ ꯑꯁꯤꯒꯤ ꯄ꯭ꯔꯤꯟꯁꯤꯄꯥꯜ ꯏꯟꯆꯥꯔꯖ M Devendro ꯁꯤꯡꯅ ꯍꯥꯏ, ꯍꯔ ꯘꯔ ꯇꯤꯔꯪꯒꯥꯒꯤ ꯊꯧꯔꯝ ꯄ꯭ꯔꯥꯏꯝ ꯃꯤꯅꯤꯁꯇꯔꯅ ꯍꯦꯛ ꯂꯥꯎꯊꯣꯛꯈꯤꯕ ꯊꯥ ꯑꯁꯤꯒꯤ ꯇꯥꯡ 2ꯗꯒꯤ ꯁꯣꯁꯤꯌꯦꯜ ꯁꯔꯚꯤꯁ ꯇꯧꯗꯨꯅ ꯍꯧꯗꯣꯔꯛꯈꯤ꯫ ꯉꯔꯥꯡ ꯄꯦꯟꯇꯤꯡ ꯀꯝꯄꯤꯇꯤꯁꯟ, ꯑꯦꯛꯁꯇꯦꯝꯄꯣꯔ ꯁ꯭ꯄꯤꯆ ꯄꯥꯡꯊꯣꯛꯈ꯭ꯔꯦ꯫ ꯍꯌꯦꯡꯁꯨ ꯑꯣꯒꯁ 13ꯅ ꯂꯥꯛꯄꯗ ꯑꯊꯧꯕꯁꯤꯡꯒꯤ ꯅꯨꯃꯤꯠ ꯁ꯭ꯀꯨꯜ ꯑꯁꯤꯗ ꯄꯥꯡꯊꯣꯛꯀꯅꯤ ꯑꯃꯗꯤ ꯑꯣꯒꯁ 15 ꯐꯥꯎꯕ ꯁ꯭ꯀꯨꯜ ꯑꯁꯤꯗ ꯄ꯭ꯔꯣꯒ꯭ꯔꯥꯝ ꯑꯁꯤ ꯂꯦꯞꯇꯅ ꯄꯥꯡꯊꯣꯛꯀꯅꯤ ꯍꯥꯏꯈꯤ꯫ ꯉꯁꯤ ꯂꯥꯡꯖꯤꯡꯒꯤ CRPF central ꯒ꯭ꯔꯨꯞꯅ ꯏꯟꯗꯤꯄꯦꯟꯗꯦꯟꯁ ꯗꯦꯒ ꯃꯔꯤ ꯂꯩꯅꯅ ꯆꯠꯊꯔꯛꯂꯤꯕ ꯍꯔ ꯘꯔ ꯇꯤꯔꯪꯒꯥ ꯃꯤꯁꯟꯒꯤ ꯑꯦꯋꯦꯔꯅꯦꯁ ꯀꯦꯝꯄꯦꯟ ꯑꯃ ꯑꯣꯏꯅ ꯀꯤꯂꯣꯃꯤꯇꯔ 5ꯔꯣꯝ ꯁꯥꯡꯕ ꯔꯦꯂꯤ ꯑꯃ ꯄꯥꯠꯁꯣꯏ ꯄꯥꯔꯠ 1, ꯄꯥꯔꯠ 2, ꯇꯧꯕꯨꯡꯈꯣꯛ ꯖꯨꯅꯤꯌꯔ ꯄ꯭ꯔꯥꯏꯃꯥꯔꯤ ꯁ꯭ꯀꯨꯜ, ꯃꯈꯥ ꯂꯩꯀꯥꯏ ꯑꯃꯗꯤ N ꯕꯤꯖꯤꯠ ꯍꯥꯌꯔ ꯁꯦꯀꯦꯟꯗꯔꯤ ꯁ꯭ꯀꯨꯜ ꯃꯈꯥ ꯂꯩꯀꯥꯏꯗ ꯆꯠꯈꯤꯕꯒ ꯂꯣꯏꯅꯅ ꯐꯤꯔꯥꯜ 2000 ꯔꯣꯝꯁꯨ ꯈꯨꯟꯖꯥꯁꯤꯡ ꯑꯃꯗꯤ ꯃꯍꯩꯔꯣꯏꯁꯤꯡꯗ ꯌꯦꯟꯊꯣꯛꯈꯤ꯫ ꯊꯧꯔꯝ ꯑꯗꯨꯗ DIG Madan ꯀꯨꯃꯥꯔꯅ ꯐꯣꯡꯗꯣꯛꯈꯤꯕꯗ, ꯀꯦꯝꯄꯦꯟ ꯑꯁꯤ ꯌꯨꯝꯊꯣꯡ ꯈꯨꯗꯤꯡꯗ ꯏꯟꯗꯤꯄꯦꯟꯗꯦꯟꯁ ꯗꯦꯒ ꯃꯔꯤ ꯂꯩꯅꯅ ꯊꯦꯠꯅꯅꯕ ꯄꯥꯡꯊꯣꯛꯄꯅꯤ ꯑꯃꯗꯤ ꯂꯥꯛꯂꯤꯕ ꯑꯣꯒꯁꯀꯤ ꯇꯥꯔꯤꯛ 13ꯗꯒꯤ 15 ꯐꯥꯎꯕ ꯐꯤꯔꯥꯜ ꯊꯦꯠꯄꯤꯅꯅꯕꯁꯨ ꯑꯄꯤꯜ ꯇꯧꯔꯛꯂꯤ꯫ ꯑꯥꯖꯥꯗꯤ ꯀꯥ ꯑꯃ꯭ꯔꯤꯠ ꯃꯍꯣꯠꯁꯕꯀ ꯃꯔꯤ ꯂꯩꯅꯅ ꯀꯛꯆꯤꯡ ꯗꯤꯁꯇ꯭ꯔꯤꯛꯇ ꯖꯣꯅꯦꯜ ꯑꯦꯖꯨꯀꯦꯁꯟ ꯑꯣꯐꯤꯁ ꯀꯛꯆꯤꯡꯅ ꯁꯤꯟꯗꯨꯅ ꯇꯣꯉꯥꯟ ꯇꯣꯉꯥꯟꯕ ꯁ꯭ꯀꯨꯜꯁꯤꯡꯒꯤ ꯃꯍꯩꯔꯣꯏꯁꯤꯡꯅ ꯃꯌꯥꯏ ꯀꯥꯕ ꯆꯤꯟꯖꯥꯛꯀꯤ ꯃꯥꯌꯣꯛꯇ ꯂꯦꯞꯅꯅꯕ ꯋꯥꯔꯦꯞ ꯂꯧꯈ꯭ꯔꯦ꯫ ꯅꯁꯥ ꯃꯨꯛ ꯚꯥꯔꯠ ꯑꯚꯤꯌꯥꯟꯒꯤ ꯃꯅꯨꯡ ꯆꯟꯅ ꯇꯣꯉꯥꯟ ꯇꯣꯉꯥꯟꯕ ꯁ꯭ꯀꯨꯜꯁꯤꯡꯗ ꯈꯣꯡꯊꯥꯡ ꯑꯁꯤ ꯏꯟꯗꯤꯌꯥꯕꯨ ꯗ꯭ꯔꯒ ꯐ꯭ꯔꯤ ꯑꯣꯏꯕ ꯂꯝꯗꯝ ꯑꯃ ꯑꯣꯏꯍꯟꯅꯕ ꯄꯥꯏꯈꯠꯄꯅꯤ ꯍꯥꯏꯈꯤ꯫ ꯀꯛꯆꯤꯡ ꯗꯤꯁꯇ꯭ꯔꯤꯛ ꯑꯃꯗꯤ ꯖꯣꯅꯦꯜ ꯑꯦꯖꯨꯀꯦꯁꯟ ꯑꯣꯐꯤꯁꯔ ꯑꯃꯁꯨꯡ ꯑꯣꯐꯤꯁꯤꯌꯦꯜꯁꯤꯡ ꯌꯥꯎꯅ ꯗꯤꯁꯇ꯭ꯔꯤꯛ ꯑꯁꯤꯗ ꯂꯩꯔꯤꯕ ꯁ꯭ꯀꯨꯜꯁꯤꯡ ꯑꯁꯤ ꯃꯌꯥꯏ ꯀꯥꯕ ꯆꯤꯟꯖꯥꯛꯇꯒꯤ ꯉꯥꯛꯊꯣꯛꯅꯅꯕ ꯋꯥꯔꯦꯞ ꯑꯁꯤ ꯂꯧꯕꯅꯤ꯫ Ministry of Social Justice and Empowermentꯀꯤ ꯃꯈꯥꯗ ꯅꯁꯥ ꯃꯨꯛ ꯚꯥꯔꯠ ꯑꯚꯤꯌꯥꯟ ꯀꯦꯝꯄꯦꯟ ꯑꯁꯤ ꯅꯤꯁꯥꯒꯤ ꯃꯥꯌꯣꯛꯇ ꯃꯥꯏ ꯄꯥꯛꯅ ꯄꯥꯡꯊꯣꯛꯄ ꯉꯝꯅꯅꯕ ꯀꯦꯝꯄꯦꯟ ꯑꯃ ꯑꯣꯏꯔꯤ ꯍꯥꯏꯔꯤ꯫ ꯕꯤꯁꯅꯨꯄꯨꯔ ꯗꯤꯁꯇ꯭ꯔꯤꯛꯀꯤ ꯅꯤꯡꯊꯧꯈꯣꯡ ꯍꯥꯌꯔ ꯁꯦꯀꯦꯟꯗꯔꯤ ꯁ꯭ꯀꯨꯜꯅ ꯁꯤꯟꯗꯨꯅ ꯁ꯭ꯀꯨꯜ ꯀꯦꯝꯄꯁꯇꯒꯤ ꯅꯤꯡꯊꯧꯈꯣꯡ ꯕꯖꯥꯔ ꯐꯥꯎꯕ ꯃꯆꯨ ꯑꯍꯨꯝꯒꯤ ꯐꯤꯔꯥꯜ ꯄꯥꯏꯗꯨꯅ ꯃꯍꯩꯔꯣꯏꯁꯤꯡꯅ ꯈꯣꯡꯆꯠ ꯑꯃ ꯉꯁꯤ ꯆꯠꯈ꯭ꯔꯦ꯫ ꯀꯦꯟꯗ꯭ꯔ ꯕꯤꯗ꯭ꯌꯥꯂꯌ ꯂꯣꯛꯇꯥꯛꯅꯁꯨ ꯂꯩꯕꯥꯛ ꯑꯁꯤꯕꯨ ꯃꯄꯥꯡꯒꯜ ꯀꯟꯕ ꯂꯩꯕꯥꯛ ꯑꯃ ꯑꯣꯏꯅꯅꯕ ꯁ꯭ꯀꯨꯜꯒꯤ ꯃꯍꯩꯔꯣꯏ ꯑꯃꯗꯤ ꯑꯣꯖꯥꯁꯤꯡꯅ ꯍꯔ ꯘꯔ ꯇꯤꯔꯪꯒꯥꯒꯤ ꯁꯔꯨꯛ ꯑꯃ ꯑꯣꯏꯅ ꯁ꯭ꯀꯨꯜ ꯀꯦꯝꯄꯁꯇꯒꯤ ꯅꯤꯡꯊꯧꯈꯣꯡ ꯀꯩꯊꯦꯜ ꯐꯥꯎꯔꯒ ꯄ꯭ꯔꯣꯖꯦꯛ ꯒꯦꯠ ꯂꯥꯟꯗꯨꯅ ꯈꯣꯡꯆꯠ ꯑꯃ ꯆꯠꯈ꯭ꯔꯦ꯫ ꯍꯔ ꯘꯔ ꯇꯤꯔꯪꯒꯥ ꯊꯧꯔꯝꯒ ꯃꯔꯤ ꯂꯩꯅꯅ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯇꯣꯉꯥꯟ ꯇꯣꯉꯥꯟꯕ ꯄ꯭ꯔꯣꯒ꯭ꯔꯥꯝ ꯀꯌꯥ ꯄꯥꯏꯈꯠꯂꯤ꯫ ꯃꯆꯨ ꯑꯍꯨꯝꯒꯤ ꯐꯤꯔꯥꯜ 40,000 ꯍꯦꯟꯅ ꯌꯦꯟꯊꯣꯛꯈ꯭ꯔꯦ꯫ ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯃꯈꯥꯗ ꯂꯩꯕ ꯁꯦꯜꯐ ꯍꯦꯜꯞ ꯒ꯭ꯔꯨꯞ 200ꯔꯣꯝꯒꯤ ꯃꯤꯑꯣꯏꯁꯤꯡꯗ ꯐꯤꯔꯥꯜ ꯌꯦꯟꯊꯣꯛꯈꯤ꯫ ꯖꯣꯅꯦꯜ ꯑꯦꯖꯨꯀꯦꯁꯟ ꯑꯣꯐꯤꯁꯔ ꯖꯣꯟ 3 ꯊꯧꯕꯥꯜꯅ ꯃꯍꯩꯔꯣꯏꯁꯤꯡꯒꯤ ꯑꯣꯏꯕ ꯗꯤꯕꯦꯇꯤꯡ ꯀꯝꯄꯤꯇꯤꯁꯟ ꯑꯃ ꯈꯥꯉꯕꯣꯛ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈꯤ꯫ ꯗꯤꯁꯇ꯭ꯔꯤꯛ ꯑꯁꯤꯗ ꯂꯩꯕ Treasury Office, Transport Office, Yairipok Municipal Council, District Horticulture and Soil Conservation, PHE Division ꯑꯃꯗꯤ ꯆꯤꯐ ꯃꯦꯗꯤꯀꯦꯜ ꯑꯣꯐꯤꯁꯔ ꯊꯧꯕꯥꯜ ꯌꯥꯎꯅ ꯂꯩꯉꯥꯛꯀꯤ ꯂꯣꯏꯁꯪꯁꯤꯡꯗ ꯃꯆꯨ ꯑꯍꯨꯝꯒꯤ ꯐꯤꯔꯥꯜ ꯆꯤꯡꯈꯠꯅꯈ꯭ꯔꯦ꯫ Ministry of Youth Affairs and Sportsꯀꯤ ꯃꯈꯥꯗ ꯅꯦꯍꯔꯨ ꯌꯨꯚ ꯀꯦꯟꯗ꯭ꯔ ꯁꯪꯒꯊꯟ ꯏꯝꯐꯥꯜ ꯋꯦꯁꯅ ꯁꯤꯟꯗꯨꯅ ꯉꯁꯤ ꯌꯨꯊ ꯀ꯭ꯂꯕ ꯗꯤꯕꯦꯂꯞꯃꯦꯟꯠ ꯄ꯭ꯔꯣꯒ꯭ꯔꯥꯝ, ꯁ꯭ꯋꯆꯇꯥ ꯄꯈꯋꯥꯗꯥ ꯑꯃꯗꯤ ꯍꯔ ꯘꯔ ꯇꯤꯔꯪꯒꯥ ꯀꯦꯝꯄꯦꯟꯒꯤ ꯃꯅꯨꯡ ꯆꯟꯅ ꯉꯁꯤ ꯂꯣꯏꯇꯥꯡ ꯌꯨꯊ ꯗꯤꯕꯦꯂꯞꯃꯦꯟꯠ ꯀ꯭ꯂꯕꯇ ꯀ꯭ꯂꯕ ꯃꯥꯄꯟꯒꯤ ꯚꯣꯂꯨꯟꯇꯤꯌꯔꯁꯤꯡꯒ ꯂꯣꯏꯅꯅ ꯄꯥꯡꯊꯣꯛꯈ꯭ꯔꯦ꯫ ꯉꯁꯤꯒꯤ ꯊꯧꯔꯝ ꯑꯗꯨꯗ L ꯃꯖꯤꯠ ꯀꯨꯃꯥꯔ, ꯗꯦꯄ꯭ꯌꯨꯇꯤ ꯗꯥꯏꯔꯦꯛꯇꯔ, NYK Imphal west, T Sanajaoba, APS, NYK Imphal west, CH ꯒꯦꯔꯨꯋꯥ, president, LYDO club, W Jiten, KSH Ranjit, ꯋꯥꯔꯗ ꯃꯦꯝꯕꯔ, ꯂꯣꯏꯇꯥꯡ ꯈꯨꯂꯦꯟ ꯑꯃꯗꯤ NYK Imphal west ꯚꯣꯂꯨꯟꯇꯤꯌꯔꯁꯤꯡꯁꯨ ꯁꯔꯨꯛ ꯌꯥꯈꯤ꯫ ꯉꯁꯤꯒꯤ ꯊꯧꯔꯝ ꯑꯗꯨꯒꯤ ꯁꯔꯨꯛ ꯑꯃ ꯑꯣꯏꯅ ꯀ꯭ꯂꯕ ꯃꯥꯄꯟꯗ ꯁꯥꯟꯅ ꯈꯣꯠꯅꯕꯒꯤ ꯄꯣꯠꯂꯝꯁꯤꯡ ꯄꯤꯈꯤ ꯑꯃꯗꯤ NYKꯅ ꯄꯤꯔꯤꯕ ꯈꯨꯗꯣꯡꯆꯥꯕꯁꯤꯡ ꯃꯤꯌꯥꯝꯗ ꯈꯪꯍꯟꯈꯤ꯫ ꯃꯈꯥ ꯆꯠꯊꯔꯛꯄꯗ NYKꯒꯤ ꯚꯣꯂꯨꯟꯇꯤꯌꯔꯁꯤꯡ ꯑꯗꯨꯅ ꯀ꯭ꯂꯕ ꯀ꯭ꯂꯕꯇ ꯆꯠꯇꯨꯅ ꯍꯔ ꯘꯔ ꯇꯤꯔꯪꯒꯥꯒꯤ ꯄꯥꯎꯖꯦꯜ ꯄꯤꯈꯤ꯫ ꯊꯥ ꯑꯁꯤꯒꯤ ꯇꯥꯡ 13ꯗꯒꯤ 16 ꯐꯥꯎꯕ ꯄꯥꯡꯊꯣꯛꯀꯗꯕ ꯍꯔ ꯘꯔ ꯇꯤꯔꯪꯒꯥꯒꯤ ꯃꯥꯁ ꯀꯦꯝꯄꯦꯟ ꯑꯣꯒꯁ 13ꯗ ꯄꯦꯇ꯭ꯔꯤꯑꯣꯠꯁ ꯗꯦ ꯑꯃꯗꯤ ꯑꯣꯒꯁ 15ꯗ ꯏꯟꯗꯤꯌꯥꯒꯤ ꯆꯍꯤ 75 ꯃꯄꯨꯡ ꯐꯥꯔꯛꯄ ꯅꯤꯡꯈꯥ ꯇꯝꯕꯒꯤ ꯊꯧꯔꯝ ꯄꯥꯡꯊꯣꯛꯅꯅꯕ ꯖꯤꯔꯤꯕꯥꯝꯗꯁꯨ ꯁꯦꯝ ꯁꯥꯕ ꯂꯣꯏꯁꯤꯟꯈ꯭ꯔꯦ꯫ Manipur Building and Other Construction Workers Welfare Boardꯀꯤ chairman K ꯁꯔꯠ ꯀꯨꯃꯥꯔ ꯊꯧꯔꯝꯁꯤꯡ ꯑꯁꯤꯒꯤꯗꯃꯛ ꯖꯤꯔꯤꯕꯥꯝꯗ ꯊꯨꯡꯈꯤꯕꯒ ꯂꯣꯏꯅꯅ Retired Deputy Inspector of Schools O ꯕ꯭ꯔꯖꯃꯅꯤ ꯃꯤꯇꯩ, social worker Jiribam TH ꯕꯤꯔꯆꯟꯗ꯭ꯔꯅ ꯁꯔꯨꯛ ꯌꯥꯗꯨꯅ ꯃꯤꯌꯥꯝꯅ ꯇꯔꯥꯝꯅ ꯑꯣꯛꯈ꯭ꯔꯦ꯫ ꯊꯧꯔꯝ ꯑꯁꯤꯒ ꯃꯔꯤ ꯂꯩꯅꯅ ꯀꯦ ꯁꯔꯠ ꯀꯨꯃꯥꯔꯅ ꯍꯥꯏꯈꯤꯕꯗ, ꯃꯍꯥꯛꯅ ꯍꯟꯗꯛ ꯅꯧꯅ ꯖꯤꯔꯤꯕꯥꯝ ꯃꯤꯌꯥꯝ ꯑꯃꯗꯤ ꯃꯅꯤꯄꯨꯔ ꯃꯤꯌꯥꯝꯒꯤꯗꯃꯛ Manipur Building and Others Construction Workers Welfare Boardꯀꯤ chairman ꯑꯣꯏꯅ ꯍꯥꯞꯂꯛꯄꯗ ꯃꯅꯤꯄꯨꯔꯒꯤ ꯆꯤꯐ ꯃꯤꯅꯤꯁꯇꯔ N Biren, BJP Manipur ꯄ꯭ꯔꯗꯦꯁꯀꯤ ꯄ꯭ꯔꯁꯤꯗꯦꯟꯠ A ꯁꯔꯗꯥ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯑꯇꯩ ꯄꯥꯔꯇꯤꯒꯤ ꯂꯨꯆꯤꯡꯕꯁꯤꯡꯕꯨ ꯊꯥꯒꯠꯈꯤ꯫ ꯂꯣꯏꯅꯅ ꯄꯥꯡꯊꯣꯛꯀꯗꯧꯔꯤꯕ ꯊꯧꯔꯝꯁꯤꯡꯗ ꯃꯤꯌꯥꯝꯅꯁꯨ ꯁꯔꯨꯛ ꯌꯥꯅꯅꯕ ꯐꯣꯡꯗꯣꯛꯂꯤ꯫ 75ꯁꯨꯕ ꯆꯍꯤ ꯃꯄꯨꯡ ꯐꯥꯔꯛꯄ ꯏꯟꯗꯤꯄꯦꯟꯗꯦꯟꯁ ꯗꯦꯒ ꯃꯔꯤ ꯂꯩꯅꯅ ꯚꯥꯔꯠꯀꯤ ꯃꯐꯝ ꯈꯨꯗꯤꯡꯗ ꯄꯥꯡꯊꯣꯛꯄꯒꯨꯝ ꯖꯤꯔꯤꯕꯥꯝ ꯗꯤꯁꯇ꯭ꯔꯤꯛꯇꯁꯨ ꯑꯖꯥꯗꯤ ꯀꯥ ꯑꯃ꯭ꯔꯤꯠ ꯃꯍꯣꯠꯁꯕꯀꯤ ꯁꯔꯨꯛ ꯑꯃ ꯑꯣꯏꯅ ꯍꯔ ꯘꯔ ꯇꯤꯔꯪꯒꯥꯒꯤ ꯀꯦꯝꯄꯦꯟ ꯄꯥꯡꯊꯣꯛꯂꯤ ꯍꯥꯏꯅ ꯖꯤꯔꯤꯕꯥꯝꯒꯤ ꯗꯦꯄ꯭ꯌꯨꯇꯤ ꯀꯃꯤꯁꯅꯔ W ꯃꯥꯂꯦꯉꯥꯟꯕ ꯆꯦꯡꯂꯩꯅ ꯐꯣꯡꯗꯣꯔꯛꯂꯤ꯫ ꯃꯍꯥꯛꯅ ꯃꯈꯥ ꯇꯥꯅ ꯍꯥꯏ, ꯒꯚꯔꯟꯃꯦꯟꯠ, ꯄ꯭ꯔꯥꯏꯚꯦꯠ ꯁ꯭ꯀꯨꯜ ꯑꯃꯗꯤ ꯌꯨꯝ ꯌꯨꯝꯗ ꯚꯥꯔꯠꯀꯤ ꯐꯤꯔꯥꯜꯁꯤꯡ ꯄꯥꯏꯍꯟꯒꯅꯤ꯫ ꯖꯤꯔꯤꯕꯥꯝ ꯗꯤꯁꯇ꯭ꯔꯤꯛꯀꯤ ꯑꯣꯏꯅ 76ꯁꯨꯕ ꯏꯟꯗꯤꯄꯦꯟꯗꯦꯟꯁ ꯗꯦꯒꯤ ꯊꯧꯔꯝ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟꯗ ꯄꯥꯡꯊꯣꯛꯈꯤ꯫ ꯃꯤꯄꯨꯝ ꯈꯨꯗꯤꯡꯃꯛꯅ ꯃꯇꯝ ꯆꯥꯅ ꯂꯥꯛꯇꯨꯅ ꯏꯟꯗꯤꯄꯦꯟꯗꯦꯟꯁ ꯗꯦ ꯁꯦꯂꯦꯕ꯭ꯔꯦꯁꯟ ꯑꯁꯤꯕꯨ ꯁꯔꯨꯛ ꯌꯥꯅꯅꯕ ꯍꯥꯏꯅ ꯑꯄꯤꯜ ꯇꯧꯔꯛꯈꯤ꯫ ꯏꯟꯗꯤꯌꯥꯒꯤ ꯆꯍꯤ 75 ꯁꯨꯕ ꯏꯟꯗꯤꯄꯦꯟꯗꯦꯟꯁꯀ ꯃꯔꯤ ꯂꯩꯅꯅ ꯑꯖꯥꯗꯤ ꯀꯥ ꯑꯃ꯭ꯔꯤꯠ ꯃꯍꯣꯠꯁꯕꯀꯤ ꯁꯔꯨꯛ ꯑꯃ ꯑꯣꯏꯅ ꯍꯔ ꯘꯔ ꯇꯤꯔꯪꯒꯥ ꯑꯁꯤ ꯏꯟꯗꯤꯌꯥꯒꯤ ꯃꯐꯝ ꯈꯨꯗꯤꯡꯃꯛꯇ ꯇꯧꯕꯒꯨꯝꯅ ꯃꯅꯤꯄꯨꯔ ꯖꯤꯔꯤꯕꯥꯝ ꯗꯤꯁꯇ꯭ꯔꯤꯛꯇꯁꯨ ꯄꯥꯡꯊꯣꯛꯂꯤ꯫ ꯒꯚꯔꯟꯃꯦꯟꯠ, ꯄ꯭ꯔꯥꯏꯚꯦꯠ ꯏꯟꯁꯇꯤꯇ꯭ꯌꯨꯁꯟ ꯑꯃꯗꯤ ꯌꯨꯝ ꯌꯨꯝꯗ ꯏꯟꯗꯤꯌꯥꯒꯤ ꯐꯤꯔꯥꯟ ꯑꯁꯤꯕꯨ ꯄꯥꯏꯍꯟꯕꯤꯒꯅꯤ꯫ ꯑꯗꯨꯒ ꯐꯤꯔꯥꯟ ꯄꯥꯏꯍꯟꯕꯤꯕ ꯃꯇꯝꯗ ꯏꯟꯗꯤꯌꯥꯒꯤ ꯐ꯭ꯂꯦꯒ ꯀꯣꯗꯄꯨ ꯉꯥꯛꯅ ꯆꯠꯄꯤꯒꯅꯤ꯫ ꯖꯤꯔꯤꯕꯥꯝ ꯗꯤꯁꯇ꯭ꯔꯤꯛꯇ ꯏꯟꯗꯤꯄꯦꯟꯗꯦꯟꯁ ꯗꯦ ꯑꯁꯤ ꯖꯤꯔꯤꯕꯥꯝ ꯍꯥꯌꯔ ꯁꯦꯀꯦꯟꯗꯔꯤ ꯁ꯭ꯀꯨꯜ ꯒ꯭ꯔꯥꯎꯟꯗ ꯄꯥꯡꯊꯣꯛꯀꯅꯤ꯫ ꯃꯤꯄꯨꯝ ꯈꯨꯗꯤꯡꯃꯛꯅ ꯃꯇꯝ ꯆꯥꯅ ꯂꯦꯡꯊꯣꯛꯄꯤꯔꯛꯇꯨꯅ ꯑꯩꯈꯣꯏꯒꯤ ꯏꯟꯗꯤꯄꯦꯟꯗꯦꯟꯁ ꯗꯦ ꯁꯦꯂꯦꯕ꯭ꯔꯦꯁꯟ ꯑꯁꯤꯕꯨ ꯁꯔꯨꯛ ꯌꯥꯕꯤꯌꯨ ꯑꯃꯗꯤ ꯃꯄꯨꯡ ꯐꯥꯍꯟꯁꯤ꯫ ꯁꯦꯅꯥꯄꯇꯤꯒꯤ ꯗꯦꯄ꯭ꯌꯨꯇꯤ ꯀꯃꯤꯁꯅꯔ ꯃꯍꯦꯁ ꯆꯧꯙꯔꯤꯅ ꯗꯤꯁꯇ꯭ꯔꯤꯛ ꯑꯁꯤꯗ ꯃꯆꯨ ꯑꯍꯨꯝꯒꯤ ꯐꯤꯔꯥꯜ 22,000 ꯂꯩꯉꯥꯛꯀꯤ ꯊꯕꯛ ꯇꯧꯕꯁꯤꯡꯗ ꯌꯦꯟꯊꯣꯛꯈ꯭ꯔꯦ꯫ ꯐꯤꯔꯥꯜꯁꯤꯡ ꯑꯁꯤ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯂꯩꯉꯥꯛꯀꯤ ꯂꯣꯏꯁꯪ ꯑꯃꯗꯤ ꯂꯅꯥꯏꯒꯤ ꯌꯨꯝꯊꯣꯡꯁꯤꯡꯗ ꯆꯤꯡꯈꯠꯀꯅꯤ ꯍꯥꯏꯅ ꯐꯣꯡꯗꯣꯛꯈ꯭ꯔꯦ꯫ TNK village ꯒꯦꯠꯇꯒꯤ ꯃꯤꯅꯤ ꯁ꯭ꯇꯦꯗꯤꯌꯝ ꯐꯥꯎꯕ ꯃꯍꯩꯔꯣꯏꯁꯤꯡ, ꯄꯨꯂꯤꯁ, ꯑꯥꯁꯥ ꯋꯥꯔꯀꯔꯁꯤꯡ, NYKꯒꯤ ꯚꯣꯂꯨꯟꯇꯤꯌꯔꯁꯤꯡꯅ ꯁꯔꯨꯛ ꯌꯥꯗꯨꯅ ꯈꯣꯡꯆꯠ ꯑꯃ ꯆꯠꯀꯅꯤ꯫ ꯁꯦꯅꯥꯄꯇꯤ ꯄꯨꯂꯤꯁ ꯑꯃꯗꯤ ꯗꯤꯕꯤꯖꯅꯦꯜ ꯐꯣꯔꯦꯁꯠ ꯑꯣꯐꯤꯁꯅ "I Dream for Poppy Free Senapati" ꯍꯥꯏꯕ ꯍꯤꯔꯝꯗ ꯗ꯭ꯔꯣꯌꯤꯡ ꯀꯝꯄꯤꯇꯤꯁꯟ ꯄꯥꯡꯊꯣꯛꯀꯅꯤ ꯍꯥꯏꯈꯤ꯫ ꯑꯖꯥꯗꯤ ꯀꯥ ꯑꯃ꯭ꯔꯤꯠ ꯃꯍꯣꯠꯁꯕꯀ ꯃꯔꯤ ꯂꯩꯅꯅ ꯍꯔ ꯘꯔ ꯇꯤꯔꯪꯒꯥꯒꯤ ꯁꯔꯨꯛ ꯑꯃ ꯑꯣꯏꯅ ꯄ꯭ꯔꯐꯠ ꯐꯦꯔꯤꯁ ꯋꯥꯀꯥꯊꯣꯟ ꯑꯃ ꯖꯣꯅꯦꯜ ꯑꯦꯖꯨꯀꯦꯁꯟ ꯑꯣꯐꯤꯁ, ZEO ꯁꯤꯟꯗꯨꯅ ꯎꯈ꯭ꯔꯨꯜꯒꯤ ꯗꯤꯁꯇ꯭ꯔꯤꯛ ꯍꯦꯗꯀ꯭ꯋꯥꯔꯇꯔꯗ ꯉꯁꯤ ꯄꯥꯡꯊꯣꯛꯈ꯭ꯔꯦ꯫ ꯉꯁꯤꯒꯤ ꯄ꯭ꯔꯐꯠ ꯐꯦꯔꯤꯁ ꯋꯥꯀꯥꯊꯣꯟꯒꯤ ꯈꯣꯡꯆꯠ ꯑꯗꯨ ꯎꯈ꯭ꯔꯨꯜ ꯗꯦꯄ꯭ꯌꯨꯇꯤ ꯀꯃꯤꯁꯅꯔ ꯀ꯭ꯔꯤꯁꯅ ꯀꯨꯃꯥꯔꯅ ꯎꯈ꯭ꯔꯨꯜ ꯍꯥꯌꯔ ꯁꯦꯀꯦꯟꯗꯔꯤ ꯁ꯭ꯀꯨꯜꯗꯒꯤ ꯂꯝꯊꯥꯈꯤ꯫ ꯈꯣꯡꯆꯠ ꯑꯗꯨꯗ ꯁꯔꯨꯛ ꯌꯥꯈꯤꯕ ꯃꯤꯑꯣꯏꯁꯤꯡꯅ DC office ꯇꯝꯅ ꯀꯤꯂꯣꯃꯤꯇꯔ 2ꯔꯣꯝ ꯆꯠꯈꯤ꯫ ꯊꯧꯔꯝ ꯑꯗꯨꯗ ꯗꯦꯄ꯭ꯌꯨꯇꯤ ꯀꯃꯤꯁꯅꯔꯅ ꯌꯨꯝ ꯑꯃꯗꯤ ꯁ꯭ꯀꯨꯜꯁꯤꯡꯗ ꯐꯤꯔꯥꯜ ꯊꯦꯠꯅꯅꯕ ꯑꯄꯤꯜꯁꯨ ꯇꯧꯈꯤ꯫ ꯏꯟꯗꯤꯄꯦꯟꯗꯦꯟꯁ ꯗꯦꯒ ꯃꯔꯤ ꯂꯩꯅꯅ ꯃꯆꯨ ꯑꯍꯨꯝꯒꯤ ꯐꯤꯔꯥꯜ ꯉꯁꯤ ꯕꯣꯔꯗꯔ ꯄꯤꯂꯔ ꯅꯝꯕꯔ 92 ꯏꯟꯗꯣ ꯃ꯭ꯌꯥꯟꯃꯥꯔ ꯕꯣꯔꯗꯔꯗ ꯍꯔ ꯘꯔ ꯇꯤꯔꯪꯒꯥ ꯀꯦꯝꯄꯦꯟꯒ ꯃꯔꯤ ꯂꯩꯅꯅ ꯄꯥꯡꯊꯣꯛꯈ꯭ꯔꯦ꯫ ꯍꯥꯏꯔꯤꯕ ꯕꯣꯔꯗꯔ ꯄꯤꯂꯔ ꯑꯁꯤ ꯀꯥꯁꯣꯡ ꯈꯨꯂꯦꯟ ꯁꯕ ꯗꯤꯕꯤꯖꯟꯒꯤ ꯑꯁꯥꯡ ꯈꯨꯂꯦꯟ ꯚꯤꯂꯦꯖꯀꯤ ꯃꯅꯨꯡ ꯍꯟꯖꯟꯕ ꯃꯐꯝ ꯑꯃꯗ ꯂꯩꯕ ꯄꯤꯂꯔ ꯑꯃꯅꯤ꯫ ꯀꯥꯁꯣꯡ ꯈꯨꯂꯦꯟꯒꯤ SDO, BDO ꯄꯤꯗꯨꯅ ꯑꯃꯗꯤ ꯑꯇꯩ ꯁ꯭ꯇꯥꯐꯁꯤꯡꯅ ꯚꯤꯂꯦꯖ ꯍꯦꯗꯃꯦꯟ ꯌꯥꯎꯅ ꯐꯤꯔꯥꯜ ꯆꯤꯡꯈꯠꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯀꯥꯝꯖꯣꯡꯒꯤ DC ꯔꯪꯅꯥꯃꯩꯔꯥꯡ ꯄꯤꯇꯔꯅ ꯂꯨꯆꯤꯡꯗꯨꯅ ꯉꯁꯤꯒꯤ ꯕꯣꯔꯗꯔ ꯄꯤꯂꯔꯒꯤ ꯈꯣꯡꯆꯠ ꯑꯗꯨ ꯆꯠꯈꯤꯕꯅꯤ꯫ SDO ꯗꯨꯅꯥꯅ ꯍꯥꯏꯈꯤꯕꯗ, HGT campaign ꯑꯁꯤ ꯃꯅꯤꯄꯨꯔꯒꯤ ꯈ꯭ꯋꯥꯏꯗꯒꯤ ꯆꯤꯗꯥꯏ ꯊꯪꯕ ꯃꯐꯝꯗ ꯐꯤꯔꯥꯜ ꯑꯁꯤ ꯊꯦꯠꯄꯅ ꯆꯥꯎꯊꯣꯛꯆꯕ ꯑꯃ ꯐꯥꯎꯏ ꯍꯥꯏꯅ ꯐꯣꯡꯗꯣꯛꯈꯤ꯫ ꯍꯔ ꯘꯔ ꯇꯤꯔꯪꯒꯥ ꯀꯦꯝꯄꯦꯟꯒ ꯃꯔꯤ ꯂꯩꯅꯅ ꯆꯨꯔꯥꯆꯥꯟꯄꯨꯔꯒꯤ ꯚꯦꯡ ꯍꯦꯗꯀ꯭ꯋꯥꯔꯇꯔꯒꯤ ꯐꯥꯔꯁ ꯏꯟꯗꯤꯌꯥ ꯔꯤꯖꯔꯚ ꯕꯇꯥꯂꯤꯌꯟꯅ ꯁꯤꯟꯗꯨꯅ ꯕꯥꯏꯛ ꯔꯦꯂꯤ ꯑꯃ ꯐꯥꯔꯁ IRB ꯍꯦꯗꯀ꯭ꯋꯥꯔꯇꯔꯗꯒꯤ ꯍꯧꯗꯨꯅ ꯈꯨꯒꯥ ꯗꯥꯝ ꯐꯥꯎꯕ ꯀꯦꯝꯄꯦꯟ ꯑꯁꯤꯒꯤ ꯃꯇꯥꯡꯗ ꯑꯦꯋꯦꯔꯅꯦꯁ ꯄꯤꯕ ꯑꯣꯏꯅ ꯐꯥꯔꯁ IRBꯒꯤ ꯀꯃꯥꯟꯗꯔ ꯂꯨꯟꯈꯣꯃꯥꯡ ꯈꯣꯟꯁꯥꯏꯅ ꯂꯝꯊꯥꯈ꯭ꯔꯦ꯫ ꯂꯨꯟꯈꯣꯃꯥꯡ ꯍꯥꯎꯀꯤꯞꯅ ꯍꯥꯏꯈꯤꯕꯗ, ꯐꯤꯔꯥꯜ ꯑꯁꯤꯒꯤ ꯃꯇꯥꯡꯗ ꯈꯪꯍꯟꯕ ꯆꯠꯈꯤꯕꯅꯤ ꯑꯃꯗꯤ ꯌꯨꯝꯊꯣꯡ ꯈꯨꯗꯤꯡꯗ ꯐꯤꯔꯥꯜ ꯑꯁꯤ ꯊꯦꯠꯄꯤꯅꯅꯕꯁꯨ ꯑꯄꯤꯜ ꯇꯧꯔꯛꯈꯤ꯫ ꯉꯁꯤꯒꯤ ꯕꯥꯏꯛ ꯔꯦꯂꯤ ꯑꯗꯨꯗ ꯕꯥꯏꯛ ꯄꯨꯟꯅ 30ꯔꯣꯝꯅ ꯁꯔꯨꯛ ꯌꯥꯈꯤ꯫ ꯅꯥꯀꯜ ꯑꯃꯔꯣꯝꯗ ꯆꯨꯔꯥꯆꯥꯟꯄꯨꯔꯒꯤ DLO ꯑꯃꯗꯤ SDOꯁꯤꯡꯅꯁꯨ HGT ꯀꯦꯝꯄꯦꯟꯒ ꯃꯔꯤ ꯂꯩꯅꯅ ꯌꯨꯝꯊꯣꯡ ꯈꯨꯗꯤꯡ ꯐꯤꯔꯥꯜ ꯌꯦꯟꯊꯣꯛꯈꯤ ꯑꯃꯗꯤ ꯏꯟꯗꯤꯄꯦꯟꯗꯦꯟꯁ ꯗꯦ ꯃꯨꯚꯃꯦꯟꯠꯒ ꯃꯔꯤ ꯂꯩꯅꯅ ꯋꯥꯜꯗ ꯄꯦꯟꯇꯤꯡ ꯀꯌꯥ, ꯂꯣꯒꯣ ꯀꯌꯥꯁꯨ ꯅꯞꯈꯤ ꯍꯥꯏꯔꯤ ꯑꯃꯗꯤ ꯅꯁꯥ ꯃꯨꯛ ꯚꯥꯔꯠ ꯀꯦꯝꯄꯦꯟꯒꯤ ꯃꯅꯨꯡ ꯆꯟꯅ ꯇꯣꯉꯥꯟ ꯇꯣꯉꯥꯟꯕ ꯁ꯭ꯀꯨꯜꯁꯤꯡꯗ ꯃꯍꯩꯔꯣꯏꯁꯤꯡꯅ ꯅꯤꯁꯥꯒꯤ ꯃꯥꯌꯣꯛꯇ ꯂꯦꯞꯀꯅꯤ ꯍꯥꯏꯅ ꯋꯥꯔꯦꯞ ꯂꯧꯈꯤ꯫ Ministry of Social Justice and Empowermentꯀꯤ ꯃꯈꯥꯗ ꯂꯩꯕꯥꯛ ꯑꯁꯤꯗ ꯂꯩꯔꯤꯕ ꯃꯤꯄꯨꯝ ꯈꯨꯗꯤꯡ ꯃꯌꯥꯏ ꯀꯥꯕ ꯅꯤꯁꯥꯒꯤ ꯑꯃꯥꯡꯕ ꯀꯌꯥꯕꯨ ꯈꯪꯍꯟꯕ ꯑꯃꯗꯤ ꯅꯤꯁꯥ ꯌꯥꯎꯗꯕ ꯄꯨꯟꯁꯤ ꯑꯃ ꯑꯣꯏꯍꯟꯅꯕ ꯄꯥꯟꯗꯝꯗ ꯃꯐꯝ ꯀꯌꯥꯗ ꯄꯥꯡꯊꯣꯛꯅꯔꯤꯕ ꯄ꯭ꯂꯦꯖ ꯑꯒꯦꯟꯁ ꯗ꯭ꯔꯒꯁꯀꯤ ꯊꯧꯔꯝ ꯉꯁꯤ ꯁꯣꯐꯤꯌꯥ ꯏꯪꯂꯤꯁ ꯁ꯭ꯀꯨꯜ ꯊꯧꯕꯥꯜꯒꯤ ꯑꯣꯏꯅꯁꯨ ꯁ꯭ꯀꯨꯜ ꯑꯁꯤꯒꯤ ꯀꯦꯝꯄꯁꯇ ꯄꯥꯡꯊꯣꯛꯈ꯭ꯔꯦ꯫ ꯋꯥꯁꯛ ꯂꯧꯕꯒꯤ ꯊꯧꯔꯝ ꯑꯗꯨꯗ ꯁ꯭ꯀꯨꯜ ꯑꯁꯤꯒꯤ ꯍꯦꯗꯃꯥꯁꯇꯔ AK ꯖꯨꯒꯦꯁ꯭ꯋꯔꯅ ꯂꯨꯆꯤꯡꯗꯨꯅ ꯇꯤꯆꯤꯡ ꯑꯃꯗꯤ ꯅꯟ ꯇꯤꯆꯤꯡ ꯁ꯭ꯇꯥꯐꯁꯤꯡ ꯑꯃꯗꯤ ꯃꯍꯩꯔꯣꯏꯁꯤꯡꯅ ꯅꯤꯁꯥ ꯁꯤꯖꯤꯟꯅꯔꯔꯣꯏꯁꯤ, ꯑꯩꯈꯣꯏ ꯍꯛꯆꯥꯡ ꯐꯅ ꯂꯩꯅꯅꯕ ꯍꯣꯠꯅꯁꯤ ꯍꯥꯏꯅ ꯄꯨꯟꯅ ꯋꯥꯁꯛ ꯂꯧꯃꯤꯟꯅꯈꯤ꯫ ꯑꯃꯔꯣꯝꯗ, ꯋꯥꯏꯈꯣꯝ ꯃꯅꯤ ꯒꯔꯜꯁ ꯀꯣꯂꯦꯖꯀꯤ ꯑꯣꯏꯅꯁꯨ ꯀꯣꯂꯦꯖ ꯑꯁꯤꯒꯤ ꯄ꯭ꯔꯣꯐꯦꯁꯔ H Manoranjan ꯁꯔꯃꯥꯅ ꯂꯨꯆꯤꯡꯗꯨꯅ ꯀꯣꯂꯦꯖ ꯑꯁꯤꯒꯤ ꯁ꯭ꯇꯥꯐꯁꯤꯡ ꯑꯃꯗꯤ ꯃꯍꯩꯔꯣꯏꯁꯤꯡ ꯄꯨꯟꯅ ꯋꯥꯁꯛ ꯂꯧꯃꯤꯟꯅꯗꯨꯅ ꯄ꯭ꯂꯦꯖ ꯑꯒꯦꯟꯁ ꯗ꯭ꯔꯒꯁꯀꯤ ꯊꯧꯔꯝ ꯑꯁꯤ ꯄꯥꯡꯊꯣꯛꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯒ ꯑꯃꯨꯛ ꯍꯟꯅ꯫ ꯄꯣꯅꯤ ꯇꯤꯚꯤꯅ ꯃꯈꯜ ꯃꯊꯦꯜꯒꯤ ꯊꯧꯔꯝꯁꯤꯡ ꯁꯟꯗꯣꯛꯇꯨꯅ ꯃꯤꯌꯥꯝꯒꯤ ꯁꯦꯕꯥ ꯇꯧꯖꯔꯤ꯫ ꯃꯁꯤꯗ ꯍꯦꯟꯅ ꯃꯥꯏ ꯄꯥꯛꯅꯕꯒꯤꯗꯃꯛ ꯄꯣꯅꯤ ꯇꯤꯚꯤꯒꯤ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖꯇ ꯂꯥꯏꯛ ꯑꯃꯗꯤ ꯁꯕꯁꯀ꯭ꯔꯥꯏꯕ ꯇꯧꯕꯤꯔꯛꯎ꯫ ꯂꯣꯏꯅ ꯂꯣꯏꯅꯅ MCTVꯒꯤ ꯆꯦꯅꯦꯜ ꯅꯝꯕꯔ 988 ꯑꯃꯗꯤ ISCOMꯒꯤ ꯆꯦꯅꯦꯜ ꯅꯝꯕꯔ 142ꯗ ꯃꯤꯌꯥꯝꯅ ꯃꯤꯠꯌꯦꯡ ꯇꯥꯕꯤꯗꯨꯅ ꯃꯄꯨꯡ ꯐꯥꯕ ꯆꯦꯅꯦꯜ ꯑꯃ ꯑꯣꯏꯍꯟꯕꯤꯌꯨ꯫ ꯍꯦꯟꯅ ꯃꯥꯏ ꯄꯥꯛꯄ ꯆꯦꯅꯦꯜ ꯑꯃ ꯑꯣꯏꯅꯕꯒꯤꯗꯃꯛ ꯄꯣꯅꯤ ꯇꯤꯚꯤꯒꯤ ꯀꯟꯇꯦꯛ ꯅꯝꯕꯔ 9362511104ꯗ ꯀꯟꯇꯦꯛ ꯇꯧꯕꯤꯔꯛꯎ꯫ ꯃꯈꯥꯗ ꯄꯤꯖꯔꯤꯕ ꯀꯟꯇꯦꯛ ꯅꯝꯕꯔ ꯅꯠꯇ꯭ꯔꯒ ꯏꯃꯦꯜ ꯑꯁꯤꯗ ꯃꯤꯌꯥꯝꯅ ꯁꯖꯦꯁꯟ ꯄꯤꯕꯤꯔꯛꯅꯕ ꯍꯥꯏꯖꯔꯤ꯫ ꯃꯤꯌꯥꯝꯒꯤ ꯁꯖꯦꯁꯟꯕꯨ ꯈꯧꯔꯥꯡꯅ ꯉꯥꯏꯖꯔꯤ꯫ ꯕ꯭ꯔꯦꯛꯀꯤ ꯃꯇꯨꯡꯗ ꯃꯈꯥ ꯇꯥꯕ ꯄꯥꯎ ꯄꯤꯖꯔꯤ꯫ ꯉꯁꯤ ꯑꯄꯨꯟꯕ ꯁꯣꯔꯣꯛꯈꯥꯏꯕꯝ ꯁꯥꯒꯩ ꯇ꯭ꯔꯁꯅ ꯁꯤꯟꯗꯨꯅ ꯁꯣꯔꯣꯛꯈꯥꯏꯕꯝ ꯁꯥꯒꯩ ꯑꯁꯤꯒꯤ ꯀ꯭ꯂꯥꯁ 10 ꯑꯃꯗꯤ 12ꯀꯤ ꯑꯦꯛꯖꯥꯝꯗ ꯃꯔꯤꯁꯨꯕ ꯔꯦꯡꯛ ꯂꯧꯔꯛꯈ꯭ꯔꯕ ꯑꯉꯥꯡꯁꯤꯡ ꯑꯃꯗꯤ ꯍꯟꯗꯛ ꯀꯃꯟꯋꯦꯜꯊ ꯒꯦꯝꯁꯇ ꯋꯦꯠ ꯂꯤꯐꯇꯤꯡꯗ ꯁꯤꯜꯚꯔ ꯃꯦꯗꯜ ꯂꯧꯔꯛꯈ꯭ꯔꯕ ꯁꯥꯟꯅꯔꯣꯏ ꯁꯣꯔꯣꯛꯈꯥꯏꯕꯝ ꯕꯤꯗ꯭ꯌꯥꯔꯥꯅꯤꯕꯨ ꯇꯔꯥꯝꯅ ꯑꯣꯛꯄꯒꯤ ꯊꯧꯔꯝ ꯑꯃ ꯄ꯭ꯔꯦꯁ ꯀ꯭ꯂꯕꯇ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯂꯝꯁꯥꯡ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA Sorokhaibam Rajen, ꯇ꯭ꯔꯁ ꯑꯁꯤꯒꯤ ꯄ꯭ꯔꯁꯤꯗꯦꯟꯠ ꯁꯣꯔꯣꯛꯈꯥꯏꯕꯝ ꯇꯣꯝꯕ, ꯔꯤꯇꯥꯌꯔꯗ IGP Sorokhaibam ꯃꯪꯂꯦꯝꯖꯥꯎ ꯑꯃꯗꯤ IPS ꯁꯣꯔꯣꯛꯈꯥꯏꯕꯝ ꯒꯣꯇꯝꯁꯨ ꯁꯔꯨꯛ ꯌꯥꯈꯤ꯫ ꯊꯧꯔꯝ ꯑꯗꯨꯗ ꯀ꯭ꯂꯥꯁ 10 ꯑꯃꯗꯤ 12ꯀꯤ ꯑꯦꯛꯖꯥꯝꯗ ꯃꯔꯤꯁꯨꯕ ꯔꯦꯡꯛ ꯇꯥꯈ꯭ꯔꯕ ꯁꯣꯔꯣꯛꯈꯥꯏꯕꯝ ꯁꯥꯒꯩꯒꯤ ꯑꯉꯥꯡꯁꯤꯡꯗ ꯃꯅꯥ ꯃꯊꯨꯝ ꯌꯦꯟꯊꯣꯛꯈꯤ ꯑꯃꯗꯤ ꯁꯣꯔꯣꯛꯈꯥꯏꯕꯝ ꯕꯤꯗ꯭ꯌꯥꯔꯥꯅꯤꯕꯨꯁꯨ ꯑꯆꯝꯕ ꯈꯨꯗꯣꯜ ꯄꯤꯗꯨꯅ ꯄꯨꯛꯅꯤꯡ ꯊꯧꯒꯠꯂꯗꯨꯅ ꯇꯔꯥꯝꯅ ꯑꯣꯛꯈꯤ꯫ ꯊꯧꯔꯝ ꯑꯗꯨꯗ ꯋꯥ ꯉꯥꯡꯂꯗꯨꯅ MLA ꯔꯥꯖꯦꯟꯅ ꯍꯥꯏꯕꯗ, ꯁꯥꯒꯩꯒꯤ ꯃꯔꯛꯇꯒꯤ ꯇꯣꯉꯥꯟ ꯇꯣꯉꯥꯟꯕ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯁꯥꯟꯅꯗꯨꯅ ꯃꯤꯡꯆꯠ ꯄꯨꯔꯛꯄ ꯑꯁꯤ ꯆꯥꯎꯊꯣꯛꯆꯅꯤꯡꯉꯥꯏꯅꯤ ꯍꯥꯏꯅ ꯐꯣꯡꯗꯣꯛꯈꯤ꯫ ꯍꯥꯏꯋꯦ ꯄꯦꯇ꯭ꯔꯣꯜ ꯇꯤꯝꯒꯤ ꯕꯨꯂꯦꯠ ꯄ꯭ꯔꯨꯐ ꯒꯥꯔꯤ ꯑꯃ ꯉꯁꯤ ꯑꯦꯛꯁꯤꯗꯦꯟꯠ ꯊꯣꯛꯄꯗꯒꯤ ꯃꯣꯔꯦ ꯄꯨꯂꯤꯁ ꯄꯔꯁꯅꯦꯜ ꯃꯉꯥ ꯁꯣꯛꯂꯦ꯫ ꯊꯧꯗꯣꯛ ꯑꯁꯤ ꯉꯁꯤ ꯑꯌꯨꯛ ꯄꯨꯡ 11:30 ꯑꯗꯨꯋꯥꯏꯗ ꯅꯦꯁꯅꯦꯜ ꯍꯥꯏꯋꯦ 102 ꯄꯂꯦꯜꯗꯒꯤ ꯃꯣꯔꯦꯗꯒꯤ ꯀꯤꯂꯣꯃꯤꯇꯔ 60ꯃꯨꯛ ꯁꯥꯡꯕ ꯄꯔꯤꯡꯗ ꯅꯨꯡꯇꯤꯒꯤ ꯉꯥꯛ ꯁꯦꯜꯂꯤꯕ ꯃꯅꯤꯄꯨꯔ ꯄꯨꯂꯤꯁꯀꯤ highway patrol team GPS vehicle number 4, registration number MN01G0035 ꯑꯁꯤꯅ ꯉꯁꯤ ꯇꯦꯡꯅꯧꯄꯜ ꯗꯤꯁꯇ꯭ꯔꯤꯛꯀꯤ ꯀꯣꯟꯗꯣꯡ ꯂꯥꯏꯔꯦꯝꯕꯤ ꯈꯨꯕꯝ ꯂꯣꯝꯗꯒꯤ ꯍꯥꯏꯗꯔꯛꯄꯗ ꯑꯃꯁꯨꯡ ꯃꯣꯔꯦ ꯀꯣꯂꯦꯖꯀꯤ ꯃꯔꯛꯇ ꯂꯩꯕ ꯒꯣꯂꯥꯏ ꯑꯃꯒꯤ ꯆꯤꯡꯃꯥꯏꯗ ꯕ꯭ꯔꯦꯛ ꯐꯦꯜ ꯑꯣꯏꯕꯗꯒꯤ ꯊꯣꯝꯖꯤꯟꯗꯨꯅ ꯂꯥꯏꯕꯛ ꯊꯤꯕ ꯊꯧꯗꯣꯛ ꯑꯁꯤ ꯊꯣꯛꯈꯤꯕꯅꯤ꯫ ꯊꯧꯗꯣꯛ ꯑꯁꯤꯗ ꯃꯣꯔꯦ ꯄꯨꯂꯤꯁꯀꯤ ꯄꯔꯁꯅꯦꯜ ꯃꯉꯥ ꯑꯁꯣꯛ ꯑꯄꯟ ꯅꯪꯈꯤ꯫ ꯃꯈꯣꯏ ꯑꯗꯨ ꯁꯕ ꯗꯤꯁꯇ꯭ꯔꯤꯛ ꯍꯣꯁꯄꯤꯇꯥꯜ ꯃꯣꯔꯦꯗ ꯐꯥꯔꯁ ꯑꯦꯗ ꯄꯤꯔꯕ ꯃꯇꯨꯡ ꯄꯔꯁꯅꯦꯜ ꯑꯅꯤ ꯑꯃꯗꯤ ꯈꯔ ꯁꯤꯔꯤꯌꯁ ꯑꯣꯏꯕꯅ ꯃꯈꯥ ꯇꯥꯕ ꯂꯥꯌꯦꯡ ꯆꯠꯊꯔꯤ꯫ ꯁꯤꯔꯤꯌꯁ ꯑꯣꯏꯕꯁꯤꯡ ꯑꯗꯨꯗꯤ VDF ꯃꯌꯥꯡꯂꯝꯕꯝ ꯏꯅꯥꯎ, ꯆꯍꯤ 41, ꯃꯣꯔꯦ ꯕꯖꯥꯔ ꯋꯥꯔꯗ ꯅꯝꯕꯔ 8, VDF Nongthombam ꯅꯥꯎꯕꯤ, ꯆꯍꯤ 41, ꯃꯣꯔꯦ ꯈꯨꯅꯧ ꯂꯩꯀꯥꯏ ꯋꯥꯔꯗ ꯅꯝꯕꯔ 9ꯅꯤ꯫ ꯑꯁꯣꯛꯄꯁꯤꯡ ꯑꯗꯨꯅ ꯃꯣꯔꯦ ꯄꯨꯂꯤꯁ ꯄꯔꯁꯅꯦꯜ ꯗ꯭ꯔꯥꯏꯚꯔ ꯊꯥꯡꯀꯣꯂꯨꯟ ꯍꯥꯎꯀꯤꯞ, ꯆꯍꯤ 58, ꯃꯣꯔꯦ ꯋꯥꯔꯗ ꯅꯝꯕꯔ 8, VDF ꯂꯦꯈꯣꯒꯤꯡ ꯈꯣꯟꯁꯥꯏ, ꯆꯍꯤ 37, ꯂꯥꯡꯆꯤꯡ ꯁꯨꯒꯅꯨ ꯑꯃꯗꯤ VDF ꯇꯈꯦꯂꯝꯕꯝ ꯇꯣꯝꯆꯧ, ꯆꯍꯤ 40, ꯀ꯭ꯋꯥꯊꯥ ꯚꯤꯂꯦꯖꯅꯤ ꯍꯥꯏꯔꯤ꯫ ꯊꯧꯕꯥꯜ ꯗꯤꯁꯇ꯭ꯔꯤꯛꯀꯤ ꯋꯥꯡꯖꯤꯡꯗ ꯂꯩꯕ The Institute of Rural Education, IRAꯒꯤ department of fine ꯑꯥꯔꯠꯁꯅ ꯁꯤꯟꯗꯨꯅ prize distribution cum arts exhibitionꯒꯤ ꯊꯧꯔꯝ ꯑꯃ ꯉꯁꯤ ꯏꯟꯁꯇꯤꯇ꯭ꯌꯨꯁꯟ ꯑꯁꯤꯒꯤ ꯀꯝꯄ꯭ꯂꯦꯛꯁꯇ ꯄꯥꯡꯊꯣꯛꯈ꯭ꯔꯦ꯫ ꯊꯧꯔꯝ ꯑꯗꯨꯗ ꯊꯧꯔꯝ ꯃꯄꯨ ꯑꯣꯏꯈꯤꯕ IRA group of institutions ꯋꯥꯡꯖꯤꯡꯒꯤ principal doctor ꯅꯥꯔꯦꯡꯕꯝ ꯔꯥꯖꯤꯠ ꯀꯨꯃꯥꯔꯅ ꯃꯁꯥꯃꯛꯅ ꯌꯦꯛꯆꯕ ꯉꯁꯤꯒꯤ ꯑꯊꯣꯏꯕ ꯃꯤꯊꯨꯡꯁꯤꯡꯒꯤ ꯄꯣꯔꯇ꯭ꯔꯦꯠꯁꯤꯡ ꯈꯨꯗꯣꯜ ꯇꯝꯕꯒ ꯂꯣꯏꯅꯅ ꯍꯧꯈꯤꯕ ꯖꯨꯂꯥꯏ 31ꯗ ꯀꯦꯇꯦꯒꯣꯔꯤ ꯑꯅꯤꯗ ꯄꯥꯡꯊꯣꯛꯈꯤꯕ ꯄꯦꯟꯇꯤꯡ ꯀꯝꯄꯤꯇꯤꯁꯟꯗ ꯃꯀꯣꯛ ꯃꯊꯪ ꯇꯥꯔꯛꯈ꯭ꯔꯕꯁꯤꯡꯗ ꯃꯅꯥꯁꯤꯡ ꯄꯤꯈꯤ꯫ ꯂꯣꯏꯅꯅ ꯐꯥꯏꯟ ꯑꯥꯔꯠꯁ ꯀꯔꯤꯅꯣ, ꯍꯧꯖꯤꯛꯀꯤ ꯃꯇꯝꯗ ꯐꯥꯏꯟ ꯑꯥꯔꯠꯁꯄꯨ ꯁꯕꯖꯦꯛ ꯑꯃ ꯑꯣꯏꯅ ꯇꯝꯕꯅ ꯄꯤꯔꯤꯕ ꯀꯥꯟꯅꯕꯁꯤꯡꯒꯤ ꯃꯇꯥꯡꯗ ꯐꯥꯏꯟ ꯑꯥꯔꯠꯁꯀꯤ ꯂꯝꯗ ꯈꯣꯡꯗꯥꯔꯤꯕ ꯃꯍꯩꯔꯣꯏꯁꯤꯡ ꯑꯃꯗꯤ ꯃꯤꯌꯥꯝꯕꯨ ꯄꯨꯛꯅꯤꯡ ꯊꯧꯒꯠꯄ ꯋꯥꯐꯝ ꯀꯌꯥ ꯐꯣꯡꯗꯣꯛꯈꯤ꯫ ꯊꯧꯔꯝ ꯑꯗꯨꯗ ꯏꯗꯤꯇꯔ ꯈꯣꯏꯔꯣꯝ ꯂꯣꯌꯥꯂꯥꯛꯄꯅ ꯃꯍꯥꯛꯀꯤ ꯋꯥꯔꯣꯜ ꯄꯤꯔꯗꯨꯅ ꯐꯣꯡꯗꯣꯛꯈꯤꯕꯗ, ꯐꯥꯏꯟ ꯑꯥꯔꯠꯁ ꯇꯧꯔꯤꯕꯁꯤꯡꯅ ꯏꯃꯥ ꯂꯩꯕꯥꯛ ꯃꯅꯤꯄꯨꯔꯕꯨ ꯅꯨꯡꯁꯤꯕꯒꯤ ꯋꯥꯈꯜꯂꯣꯟꯗ ꯈꯨꯠ ꯊꯥꯕꯤꯅꯅꯕ ꯋꯥꯐꯝ ꯐꯣꯡꯗꯣꯛꯄꯒ ꯂꯣꯏꯅꯅ ꯏꯃꯥ ꯂꯩꯕꯥꯛ ꯅꯨꯡꯁꯤꯕ, ꯅꯦꯁꯅꯦꯂꯤꯖꯝ ꯑꯃꯗꯤ ꯄꯦꯇ꯭ꯔꯤꯑꯣꯇꯤꯖꯝꯒꯤ ꯋꯥꯈꯜꯂꯣꯟ ꯑꯗꯨ ꯑꯩꯈꯣꯏ ꯈꯨꯗꯤꯡꯃꯛꯇ ꯆꯦꯟꯗ꯭ꯔꯕꯗꯤ ꯑꯩꯈꯣꯏꯒꯤ ꯏꯃꯥ ꯂꯩꯕꯥꯛ ꯃꯅꯤꯄꯨꯔ ꯑꯁꯤ ꯑꯋꯥꯡꯕ ꯊꯥꯛꯇ ꯊꯥꯡꯒꯠꯄ ꯌꯥꯔꯣꯏ ꯍꯥꯏꯕ ꯋꯥꯐꯝꯁꯤꯡ ꯐꯣꯡꯗꯣꯛꯈꯤ꯫ ꯆꯍꯤ ꯑꯁꯤꯒꯤ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯄꯥꯡꯊꯣꯛꯈꯤꯕ ꯀ꯭ꯂꯥꯁ 10ꯒꯤ ꯑꯦꯛꯖꯥꯝꯗ ꯁꯕꯖꯦꯛ ꯑꯃꯗꯒꯤ ꯍꯦꯟꯅ ꯐꯦꯜ ꯑꯣꯏꯗꯨꯅ ꯄꯥꯁ ꯇꯧꯔꯛꯈꯤꯗ꯭ꯔꯕ ꯃꯍꯩꯔꯣꯏꯁꯤꯡꯕꯨ ꯋꯥꯟ ꯇꯥꯏꯝ ꯃꯦꯖꯔ ꯑꯣꯏꯅ ꯀꯝꯄꯥꯔꯠꯃꯦꯟꯇꯦꯜ ꯑꯦꯛꯖꯥꯝ ꯊꯥꯕ ꯌꯥꯕꯒꯤ ꯊꯕꯛ ꯂꯧꯈꯠꯂꯛꯂꯤꯕ ꯑꯁꯤ All Manipur Students Guardian Association, AMSGA, ꯑꯃꯗꯤ Democratic Students Alliance of Manipur, ꯗꯦꯁꯥꯝꯅ ꯇꯔꯥꯝꯅ ꯑꯣꯛꯂꯤ ꯍꯥꯏꯅ ꯂꯨꯞ ꯑꯅꯤ ꯑꯁꯤꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ B.Ed ꯄ꯭ꯔꯣꯒ꯭ꯔꯥꯝꯒꯤ 20ꯂꯛ ꯁꯨꯕ ꯏꯅꯣꯒꯨꯔꯦꯁꯟ ꯀꯝ ꯑꯣꯔꯤꯌꯦꯟꯇꯦꯁꯟ ꯄ꯭ꯔꯣꯒ꯭ꯔꯥꯝ ꯑꯃ ꯉꯔꯥꯡ RK Sanatombi Devi college of ꯑꯦꯖꯨꯀꯦꯁꯟꯒꯤ ꯑꯁꯥꯖꯤꯅꯥ ꯀꯝꯄ꯭ꯂꯦꯛꯁꯇ ꯄꯥꯡꯊꯣꯛꯈ꯭ꯔꯦ꯫ ꯊꯧꯔꯝ ꯑꯗꯨꯗ ꯋꯥ ꯉꯥꯡꯂꯗꯨꯅ ꯙꯅꯃꯟꯖꯨꯔꯤ ꯌꯨꯅꯤꯚꯔꯁꯤꯇꯤ ꯃꯅꯤꯄꯨꯔꯒꯤ ꯚꯥꯏꯁ ꯆꯥꯟꯁꯦꯂꯔ N ꯔꯥꯖꯃꯣꯍꯟꯅ ꯐꯣꯡꯗꯣꯛꯈꯤꯕꯗ, 21ꯁꯨꯕ ꯁꯦꯟꯆꯨꯔꯤ ꯑꯁꯤꯅ ꯁꯣꯁꯥꯏꯇꯤ ꯑꯁꯤꯗ ꯃꯔꯨ ꯑꯣꯏꯔꯤꯕ ꯑꯁꯤ ꯍ꯭ꯌꯨꯃꯦꯟ ꯔꯤꯁꯣꯔꯁꯅꯤ꯫ ꯀ꯭ꯋꯥꯂꯤꯇꯤ ꯑꯦꯖꯨꯀꯦꯁꯟ ꯑꯃ ꯄꯨꯔꯛꯅꯅꯕ ꯍꯣꯠꯅꯕꯗ ꯃꯤꯑꯣꯏꯕꯒꯤ ꯂꯝꯆꯠ ꯁꯥꯖꯠ ꯑꯃꯗꯤ ꯁ꯭ꯄꯤꯔꯤꯆꯨꯋꯦꯜ ꯚꯦꯂꯨ ꯃꯊꯧ ꯇꯥꯏ꯫ ꯑꯣꯖꯥꯁꯤꯡꯅꯁꯨ ꯑꯅꯧꯕ ꯃꯌꯣꯜ ꯑꯃ ꯑꯃꯗꯤ ꯑꯅꯧꯕ ꯋꯥꯈꯜꯂꯣꯟ ꯄꯨꯊꯣꯛꯄꯗ ꯄꯨꯛꯅꯤꯡ ꯊꯧꯒꯠꯄ ꯃꯊꯧ ꯇꯥꯏ ꯍꯥꯏꯅ ꯐꯣꯡꯗꯣꯛꯈꯤ꯫ ꯃꯍꯥꯛꯅ ꯐꯣꯡꯗꯣꯛꯈꯤꯕꯗ, ꯂꯩꯕꯥꯛ ꯑꯃ ꯁꯦꯝꯕ ꯍꯥꯏꯕꯁꯤ ꯀ꯭ꯂꯥꯁꯔꯨꯝꯗꯒꯤ ꯁꯦꯝꯕ ꯍꯧꯒꯗꯕꯅꯤ ꯍꯥꯏꯔꯤ꯫ The All Manipur Muslim Students Organisation, ꯑꯦꯝꯁꯣꯒꯤ ꯆꯠꯅ ꯄꯊꯥꯞꯀꯤ ꯋꯥꯡꯃꯗ ꯑꯦꯟꯇꯤ ꯑꯣꯔꯒꯅꯥꯏꯖꯦꯁꯟ ꯑꯣꯏꯕ ꯊꯕꯛ ꯊꯧꯔꯝ ꯀꯌꯥ ꯂꯅꯥꯏ ꯃꯁꯥꯒꯤ ꯀꯥꯟꯅꯅꯕꯈꯛꯀꯤ ꯑꯣꯏꯅ ꯇꯧꯕꯒꯤꯗꯃꯛ MD Salim ꯑꯖꯥꯗꯄꯨ ꯃꯇꯝ ꯀꯛꯇꯅ ꯑꯦꯗꯚꯥꯏꯖꯔꯒꯤ ꯐꯝꯗꯒꯤ ꯇꯥꯟꯊꯣꯛꯂꯦ ꯍꯥꯏꯅ ꯑꯦꯝꯁꯣꯒꯤ ꯄ꯭ꯔꯁꯤꯗꯦꯟꯠ KH Ayub ꯁꯍꯥꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏꯔꯤꯕꯗꯤ ꯑꯝꯁꯨꯒꯤ ꯍꯤꯁꯇ꯭ꯔꯤꯗ ꯑꯃꯨꯕ ꯀꯥꯂꯤꯅ ꯍꯨꯛꯇꯨꯅ ꯂꯩꯍꯧꯔꯒꯗꯕ ꯑꯝꯁꯨꯕꯨ ꯐ꯭ꯔꯦꯛꯁꯟ ꯆꯠꯍꯟꯈꯤꯕꯒꯤ ꯊꯧꯗꯣꯛ ꯑꯗꯨꯗꯁꯨ ꯆꯥꯎꯅ ꯈꯨꯠ ꯌꯥꯎꯕꯇ ꯅꯠꯇꯅ ꯍꯟꯗꯛꯁꯨ ꯑꯃꯨꯛ ꯃꯍꯥꯛꯅ ꯂꯨꯆꯤꯡꯗꯨꯅ ꯕ꯭ꯔꯥꯟꯆꯀꯤ ꯑꯉꯥꯡ ꯑꯅꯤ ꯑꯍꯨꯝ ꯄꯨꯔꯛꯇꯨꯅ ꯃꯍꯥꯛꯀꯤ ꯍꯨꯏꯔꯣꯏ ꯈꯔꯒ ꯂꯣꯏꯅꯅ ꯑꯝꯁꯨꯒꯤ ꯄ꯭ꯔꯁꯤꯗꯦꯟꯠ, ꯁꯦꯀ꯭ꯔꯦꯇꯔꯤ ꯂꯣꯏꯅꯅ ꯑꯦꯛꯖꯤꯀ꯭ꯌꯨꯇꯤꯚ ꯃꯦꯝꯕꯔꯁꯤꯡꯗ ꯐꯥꯎꯕ ꯄꯥꯎ ꯑꯃꯠꯇ ꯄꯤꯔꯝꯗꯅ ꯂꯣꯠꯅ ꯑꯝꯁꯨꯕꯨ ꯃꯤꯡꯆꯠ ꯇꯥꯟꯅꯅꯕ 24 ꯖꯨꯂꯥꯏ 2022ꯗ ꯊꯨꯒꯥꯏꯅꯅꯕ ꯍꯣꯠꯅꯔꯝꯕꯇ ꯅꯠꯇꯅ ꯑꯦꯛꯖꯤꯀ꯭ꯌꯨꯇꯤꯚ ꯃꯦꯝꯕꯔꯁꯤꯡꯒꯤ ꯃꯔꯛꯇ ꯈꯩꯕꯨꯡ ꯈꯩꯕꯨꯡ ꯇꯥꯟꯅꯕ ꯈꯨꯠꯁꯤꯟ ꯊꯧꯔꯥꯡ ꯀꯌꯥ ꯇꯧꯔꯝꯈꯤ꯫ All Manipur United Club Organisation, ꯑꯃꯨꯀꯣꯒꯤ ꯃꯤꯠꯌꯦꯡ ꯃꯈꯥꯗ ꯊꯥꯡꯃꯩꯕꯟ ꯌꯨꯅꯥꯏꯇꯦꯗ ꯀ꯭ꯂꯕ ꯑꯣꯔꯒꯅꯥꯏꯖꯦꯁꯟ, TUCꯅ ꯁꯤꯟꯗꯨꯅ ꯊꯥꯡꯃꯩꯕꯟ ꯆꯩꯔꯥꯎ ꯆꯤꯡꯗ ꯂꯩꯕ ꯑꯊꯧꯕꯁꯤꯡꯒꯤ ꯈꯨꯕꯝꯗ ꯂꯩꯁꯨ ꯀꯠꯇꯨꯅ ꯑꯊꯧꯕꯁꯤꯡꯕꯨ ꯅꯤꯡꯁꯤꯡꯕ ꯑꯃꯗꯤ ꯏꯀꯥꯏ ꯈꯨꯝꯅꯕ ꯎꯠꯄꯒꯤ ꯊꯧꯔꯝ ꯑꯃ ꯄꯥꯡꯊꯣꯛꯀꯅꯤ꯫ ꯄꯥꯡꯊꯣꯛꯀꯗꯧꯔꯤꯕ ꯊꯧꯔꯝ ꯑꯁꯤꯒ ꯃꯔꯤ ꯂꯩꯅꯅ TUC ꯑꯃꯗꯤ ꯑꯃꯨꯀꯣꯒꯤ ꯊꯧꯃꯤꯁꯤꯡꯅ ꯉꯁꯤ ꯑꯌꯨꯛ ꯄꯨꯡ 7 ꯇꯥꯕ ꯃꯇꯝꯗꯒꯤ ꯍꯧꯗꯨꯅ ꯈꯨꯕꯝ ꯑꯁꯤꯒꯤ ꯑꯀꯣꯏꯕꯁꯤꯡ ꯁꯤꯠ ꯁꯦꯡꯗꯨꯅ ꯂꯨꯅ ꯅꯥꯟꯅ ꯊꯝꯈ꯭ꯔꯦ꯫ ꯍꯌꯦꯡ ꯑꯣꯒꯁꯀꯤ ꯇꯥꯡ 13 ꯑꯌꯨꯛꯀꯤ ꯄꯨꯡ 7 ꯇꯥꯕ ꯃꯇꯝꯗꯒꯤ ꯍꯧꯗꯨꯅ ꯑꯊꯧꯕꯁꯤꯡꯒꯤ ꯃꯐꯝꯗ ꯂꯩꯀꯠ ꯂꯩꯍꯨꯜ ꯇꯝꯕꯒꯤ ꯊꯧꯔꯝ ꯄꯥꯡꯊꯣꯛꯀꯅꯤ꯫ ꯃꯔꯝ ꯑꯗꯨꯅ ꯊꯣꯏꯗꯣꯛꯅ ꯂꯝꯗꯝ ꯑꯁꯤꯒꯤ ꯏꯔꯩꯆꯥ ꯈ꯭ꯋꯥꯏ ꯄꯨꯝꯅꯃꯛꯅ ꯊꯧꯔꯝ ꯑꯁꯤꯕꯨ ꯃꯄꯨꯡ ꯐꯥꯍꯟꯕꯤꯅꯅꯕ ꯑꯃꯨꯀꯣ ꯑꯃꯗꯤ TUCꯒꯤ ꯃꯥꯏꯀꯩꯗꯒꯤ ꯍꯥꯏꯔꯛꯂꯤ꯫ ꯑꯣꯒꯁ 13 ꯑꯊꯧꯕꯁꯤꯡꯒꯤ ꯅꯤꯡꯁꯤꯡ ꯅꯨꯃꯤꯠ ꯊꯧꯔꯝ ꯑꯁꯤ ꯕꯤꯁꯅꯨꯄꯨꯔ ꯗꯤꯁꯇ꯭ꯔꯤꯛꯀꯤ ꯑꯣꯏꯅ ꯅꯤꯡꯊꯧꯈꯣꯡꯗꯁꯨ ꯅꯨꯡꯊꯤꯜ ꯄꯨꯡ 1 ꯇꯥꯕ ꯃꯇꯝꯗꯒꯤ ꯄꯥꯡꯊꯣꯛꯄ ꯍꯧꯒꯅꯤ꯫ ꯀꯛꯆꯤꯡ, ꯊꯧꯕꯥꯜ ꯑꯃꯗꯤ ꯏꯝꯐꯥꯜ ꯏꯁꯀꯤ ꯃꯐꯝꯁꯤꯡꯗꯁꯨ ꯊꯧꯔꯝ ꯑꯁꯤ ꯃꯄꯨꯡ ꯐꯥꯅ ꯄꯥꯡꯊꯣꯛꯀꯅꯤ ꯍꯥꯏꯔꯤ꯫ Cine Writers and Playwright Forum ꯃꯅꯤꯄꯨꯔꯅ ꯆꯍꯤ ꯑꯍꯨꯝ ꯑꯍꯨꯝꯒꯤ ꯑꯣꯏꯅ ꯄꯥꯡꯊꯣꯛꯇꯨꯅ ꯂꯥꯛꯄ ꯃꯅꯤꯄꯨꯔꯤ ꯐꯤꯜꯝ ꯁ꯭ꯀ꯭ꯔꯤꯞ ꯀꯝꯄꯤꯇꯤꯁꯟ ꯄꯥꯡꯊꯣꯛꯂꯒꯅꯤ꯫ ꯋꯥꯐꯝ ꯑꯁꯤ ꯉꯁꯤ ꯎꯔꯤꯄꯣꯛ ꯕꯆꯁꯄꯇꯤ ꯂꯩꯀꯥꯏꯗ ꯂꯩꯕ ꯐꯣꯔꯝ ꯑꯁꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯐꯣꯔꯝꯒꯤ ꯄ꯭ꯔꯁꯤꯗꯦꯟꯠ ꯃꯅꯥꯎꯕꯤ MMꯅ ꯍꯥꯏꯈꯤꯕꯅꯤ꯫ ꯃꯍꯥꯛꯅ ꯍꯥꯏꯈꯤꯕꯗ ꯃꯅꯤꯄꯨꯔꯤ ꯐꯤꯜꯝꯗ ꯑꯐꯕ ꯁ꯭ꯀ꯭ꯔꯤꯞ ꯄꯨꯊꯣꯛꯅꯅꯕ ꯑꯃꯗꯤ ꯐꯤꯜꯝ ꯁ꯭ꯀ꯭ꯔꯤꯞ ꯏꯕꯒꯤ ꯃꯑꯣꯡ ꯃꯇꯧ ꯑꯃꯗꯤ ꯈꯨꯃꯥꯡ ꯆꯥꯎꯁꯤꯟꯅꯅꯕ ꯑꯅꯧꯕ ꯐꯤꯜꯝꯒꯤ ꯋꯥꯔꯤ ꯊꯧꯗꯣꯛ ꯐꯖꯕ, ꯋꯥꯍꯩ ꯐꯖꯕꯁꯤꯡ ꯄꯨꯊꯣꯛꯅꯅꯕꯒꯤ ꯄꯥꯟꯗꯝꯗ ꯀꯝꯄꯤꯇꯤꯁꯟ ꯑꯁꯤ ꯄꯥꯡꯊꯣꯛꯀꯗꯕꯅꯤ꯫ ꯆꯥꯡꯗꯝꯅꯕ ꯑꯁꯤꯒꯤ ꯁꯔꯨꯛ ꯌꯥꯒꯗꯕꯁꯤꯡꯅ ꯐꯣꯔꯝ ꯂꯧꯕ ꯑꯃꯗꯤ ꯐꯣꯔꯝ ꯊꯥꯖꯤꯟꯕꯒꯤ ꯃꯇꯝ ꯉꯁꯤꯗꯒꯤ ꯍꯧꯔꯒ ꯁꯦꯞꯇꯦꯝꯕꯔ 10 ꯐꯥꯎꯕꯗ ꯐꯤꯜꯝ ꯐꯣꯔꯝ ꯃꯅꯤꯄꯨꯔꯒꯤ ꯑꯣꯐꯤꯁ ꯂꯝꯐꯦꯜꯄꯥꯠꯇ ꯑꯃꯗꯤ ꯐꯣꯔꯝ ꯑꯁꯤꯒꯤ ꯑꯣꯐꯤꯁ ꯎꯔꯤꯄꯣꯛ ꯕꯆꯁꯄꯇꯤ ꯂꯩꯀꯥꯏꯗ ꯄꯤꯁꯤꯟꯕ ꯌꯥꯒꯅꯤ ꯍꯥꯏꯈꯤ꯫ ꯆꯥꯡꯗꯝꯅꯕ ꯑꯁꯤꯒꯤ ꯃꯀꯣꯛ ꯃꯊꯪ ꯇꯥꯔꯕꯁꯤꯡ ꯂꯥꯛꯂꯤꯕ ꯁꯦꯞꯇꯦꯝꯕꯔ 26ꯇ ꯄꯥꯡꯊꯣꯛꯀꯗꯧꯔꯤꯕ ꯐꯣꯔꯝ ꯑꯁꯤꯒꯤ ꯃꯄꯣꯛ ꯅꯨꯃꯤꯠꯇ ꯏꯀꯥꯏ ꯈꯨꯝꯅꯕ ꯎꯠꯀꯅꯤ꯫ ꯑꯀꯨꯞꯄ ꯃꯔꯣꯜꯒꯤꯗꯃꯛ ꯐꯣꯔꯝ ꯑꯁꯤꯒꯤ ꯑꯣꯐꯤꯁꯇꯒꯤ ꯈꯪꯂꯕ ꯌꯥꯒꯅꯤ ꯍꯥꯏꯔꯤ꯫ ꯐꯣꯔꯝ ꯃꯅꯤꯄꯨꯔꯅ ꯆꯍꯤ ꯑꯍꯨꯝ ꯑꯍꯨꯝ ꯈꯨꯗꯤꯡꯒꯤ ꯄꯥꯡꯊꯣꯛꯄ ꯃꯅꯤꯄꯨꯔꯤ ꯐꯤꯂꯝ ꯁ꯭ꯀ꯭ꯔꯤꯞ ꯀꯝꯄꯤꯇꯤꯁꯟ 2022 ꯑꯩꯈꯣꯏ ꯄꯥꯡꯊꯣꯛꯂꯒꯅꯤ꯫ ꯑꯁꯤꯒꯨꯝꯕ ꯀꯝꯄꯤꯇꯤꯁꯟ ꯑꯁꯤꯗ ꯁꯔꯨꯛ ꯌꯥꯕꯤꯅꯤꯡꯕ ꯐꯤꯂꯝ ꯁ꯭ꯀ꯭ꯔꯤꯞ ꯏꯕꯁꯤꯡꯅ ꯁꯦꯞꯇꯦꯝꯕꯔꯒꯤ ꯇꯥꯔꯤꯛ 10 ꯐꯥꯎꯕꯒꯤ ꯃꯅꯨꯡꯗ ꯐꯤꯂꯝ ꯁ꯭ꯀ꯭ꯔꯤꯞ ꯀꯣꯄꯤ ꯑꯍꯨꯝ ꯑꯍꯨꯝ ꯁꯕꯃꯤꯠ ꯇꯧꯕꯤꯔꯛꯎ꯫ ꯑꯗꯨꯒ ꯑꯁꯤꯒꯨꯝꯕ ꯑꯩꯈꯣꯏꯒꯤ ꯐꯤꯂꯝ ꯁ꯭ꯀ꯭ꯔꯤꯞ ꯀꯝꯄꯤꯇꯤꯁꯟ ꯑꯁꯤ ꯁꯦꯞꯇꯦꯝꯕꯔꯒꯤ ꯇꯥꯔꯤꯛ 26, ꯆꯍꯤ ꯑꯁꯤꯒꯤ ꯑꯁꯤꯒꯨꯝꯕ ꯅꯨꯃꯤꯠꯁꯤꯗ Cine Writers and Playwrights Forum ꯃꯅꯤꯄꯨꯔꯒꯤ ꯐꯥꯎꯟꯗꯦꯁꯟ ꯗꯦꯒ ꯃꯔꯤ ꯂꯩꯅꯕ ꯊꯧꯔꯝꯗ ꯀꯝꯄꯤꯇꯤꯁꯟ ꯑꯁꯤꯒꯤ ꯃꯅꯥ ꯃꯊꯨꯝ꯫ ꯀꯝꯄꯤꯇꯤꯁꯟ ꯑꯁꯤꯕꯨ ꯁꯔꯨꯛ ꯌꯥꯕꯤꯅꯤꯡꯕ ꯐꯤꯂꯝ ꯏꯕꯁꯤꯡꯅ ꯀꯝꯄꯤꯇꯤꯁꯟ ꯑꯁꯤꯒꯤ ꯐꯣꯔꯝ ꯐꯤꯂꯝ ꯐꯣꯔꯝ ꯃꯅꯤꯄꯨꯔ, ꯁꯪꯀꯔ ꯇꯣꯀꯤꯁ, ꯂꯝꯐꯦꯜꯄꯥꯠ ꯑꯃꯁꯨꯡ Cine Writers and Playwrights Forum ꯃꯅꯤꯄꯨꯔꯒꯤ ꯑꯣꯐꯤꯁ ꯎꯔꯤꯄꯣꯛ ꯕꯥꯆꯁꯄꯇꯤ ꯂꯩꯀꯥꯏꯗꯒꯤ ꯀꯝꯄꯤꯇꯤꯁꯟ ꯑꯁꯤꯒꯤ ꯐꯣꯔꯝ꯫ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯁꯕ ꯗꯤꯕꯤꯖꯟꯗ ꯂꯩꯕ ꯕꯣꯔꯣꯕꯦꯀ꯭ꯔꯥ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯖꯤ ꯃꯪꯂꯦꯝ ꯁꯔꯃ, ꯒ꯭ꯔꯦꯖꯨꯋꯦꯠ ꯇꯤꯆꯔ ꯑꯖꯣꯏ ꯕꯣꯁ ꯑꯃꯗꯤ ꯁꯨꯚꯥꯅꯥ ꯆꯧꯙꯔꯤꯒꯤ ꯀꯥꯏꯅ ꯊꯧꯔꯝ ꯑꯃ ꯁ꯭ꯀꯨꯜ ꯑꯁꯤꯒꯤ ꯇꯤꯆꯤꯡ, ꯅꯣꯟ ꯇꯤꯆꯤꯡ ꯁ꯭ꯇꯥꯐ ꯑꯃꯗꯤ ꯃꯍꯩꯔꯣꯏꯁꯤꯡꯅ ꯁꯤꯟꯗꯨꯅ ꯄꯥꯡꯊꯣꯛꯈ꯭ꯔꯦ꯫ ꯊꯕꯛꯇꯒꯤ ꯄꯣꯊꯥꯔꯕ ꯄ꯭ꯔꯤꯟꯁꯤꯄꯥꯜ ꯖꯤ ꯃꯪꯂꯦꯝ ꯁꯔꯃꯅ ꯍꯥꯏꯈꯤꯕꯗ, ꯃꯍꯥꯛꯅ ꯁ꯭ꯀꯨꯜ ꯑꯁꯤꯗ ꯍꯦꯛ ꯄꯣꯁꯇꯤꯡ ꯇꯥꯗꯨꯅ ꯂꯩꯔꯛꯄ ꯑꯁꯤꯗ ꯑꯇꯣꯞꯄ ꯃꯐꯝꯅꯤ ꯍꯥꯏꯅ ꯃꯍꯥꯛꯅ ꯀꯩꯗꯧꯅꯨꯡꯗ ꯈꯟꯈꯤꯗꯦ꯫ ꯃꯍꯥꯛ ꯃꯁꯥꯃꯛꯀꯤ ꯂꯩꯀꯥꯏ ꯑꯃꯒꯨꯝꯅ ꯂꯩꯔꯤꯕ ꯃꯤꯌꯥꯝꯒ ꯄꯨꯟꯅ ꯊꯕꯛ ꯇꯧꯗꯨꯅ ꯉꯁꯤ ꯐꯥꯎꯕ ꯂꯥꯛꯈꯤ ꯍꯥꯏꯅ ꯐꯣꯡꯗꯣꯛꯈꯤ꯫ ꯁ꯭ꯇꯦꯠ ꯑꯁꯤꯒꯤ ꯑꯣꯏꯅ ꯍꯧꯈꯤꯕ ꯄꯨꯡ 24ꯗ ꯃꯤꯑꯣꯏ ꯄꯨꯟꯅ 18 ꯄꯣꯖꯤꯇꯤꯚ ꯑꯣꯏꯈ꯭ꯔꯦ, ꯃꯤꯑꯣꯏ ꯑꯅꯤ ꯂꯩꯈꯤꯗ꯭ꯔꯦ꯫ ꯀꯣꯚꯤꯗ-19 ꯀꯃꯟ ꯀꯟꯇ꯭ꯔꯣꯜ ꯔꯨꯝꯗꯒꯤ ꯊꯥꯗꯣꯛꯂꯛꯄ ꯔꯤꯄꯣꯔꯠ ꯑꯃꯒꯤ ꯃꯇꯨꯡ ꯏꯟꯅ ꯍꯧꯈꯤꯕ ꯄꯨꯡ 24ꯗ ꯅꯨꯄꯥ 20 ꯑꯃꯁꯨꯡ ꯅꯨꯄꯤ 18 ꯄꯨꯟꯅ 38 ꯄꯣꯖꯤꯇꯤꯚ ꯑꯣꯏꯕ ꯌꯥꯎꯈ꯭ꯔꯦ꯫ ꯍꯧꯖꯤꯛ ꯐꯥꯎꯕꯗ ꯄꯨꯟꯅ ꯃꯤꯑꯣꯏ 2,138 ꯂꯩꯈꯤꯗ꯭ꯔꯦ꯫ ꯁ꯭ꯇꯦꯠ ꯑꯁꯤꯒꯤ ꯑꯣꯏꯅ ꯍꯧꯖꯤꯛ ꯐꯥꯎꯕꯗ ꯃꯤꯑꯣꯏ 1,39,446 ꯄꯣꯖꯤꯇꯤꯚ ꯑꯣꯏꯈ꯭ꯔꯦ꯫ ꯃꯁꯤꯒꯤ ꯃꯅꯨꯡꯗ ꯃꯤꯑꯣꯏ 137,063ꯅ ꯔꯤꯀꯣꯚꯔ ꯇꯧꯕ ꯉꯝꯈ꯭ꯔꯦ꯫ ꯑꯦꯛꯇꯤꯚ ꯀꯦꯁꯇ ꯃꯤꯑꯣꯏ 243 ꯂꯩꯔꯦ꯫ ꯔꯤꯀꯣꯚꯔꯤ ꯔꯦꯠꯅ ꯆꯥꯗ 98.29ꯅꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯒꯚꯔꯅꯔ, ꯆꯤꯐ ꯃꯤꯅꯤꯁꯇꯔ, ꯃꯤꯅꯤꯁꯇꯔꯁꯤꯡꯅ ꯑꯊꯧꯕꯁꯤꯡꯒꯤ ꯅꯨꯃꯤꯠꯅ ꯂꯥꯛꯄꯗ ꯃꯅꯤꯄꯨꯔꯒꯤ ꯃꯤꯌꯥꯝꯗ ꯄꯥꯎꯖꯦꯜ ꯄꯤꯔꯛꯂꯤ꯫ ꯆꯤꯐ ꯃꯤꯅꯤꯁꯇꯔꯅ ꯂꯝꯊꯥꯗꯨꯅ ꯍꯔ ꯘꯔ ꯇꯤꯔꯪꯒꯥꯒꯤ ꯁꯔꯨꯛ ꯑꯃ ꯑꯣꯏꯅ ꯃꯅꯤꯄꯨꯔ ꯃꯦꯒꯥ ꯃꯔꯥꯊꯣꯟ ꯄꯥꯡꯊꯣꯛꯈ꯭ꯔꯦ꯫ ꯑꯊꯧꯕꯁꯤꯡꯅ ꯊꯋꯥꯏꯅ ꯄꯣꯟꯊꯥ ꯄꯤꯗꯨꯅ ꯊꯝꯕꯤꯔꯝꯕ ꯑꯩꯈꯣꯏꯒꯤ ꯅꯤꯡꯇꯝꯕ ꯑꯩꯈꯣꯏ ꯄꯨꯟꯅ ꯉꯥꯛꯃꯤꯟꯅꯁꯤ ꯍꯥꯏꯅ CLP leader Okram ꯏꯕꯣꯕꯤꯅ ꯐꯣꯡꯗꯣꯛꯈ꯭ꯔꯦ꯫ Water resources minister ꯑꯋꯥꯡꯕꯣ ꯅ꯭ꯌꯨꯃꯥꯏꯅ ꯋꯥꯡꯖꯤꯡ ꯇꯨꯔꯦꯜ ꯑꯃꯗꯤ ꯁꯦꯡꯃꯥꯏ ꯇꯨꯔꯦꯜꯒꯤ ꯇꯣꯔꯕꯥꯟꯁꯤꯡ ꯌꯦꯡꯁꯤꯟꯈ꯭ꯔꯦ꯫ ꯀꯛꯆꯤꯡ ꯄꯨꯂꯤꯁ ꯀꯃꯥꯟꯗꯣ ꯇꯤꯝꯅ ꯃꯤꯑꯣꯏ ꯃꯔꯤꯒ ꯀꯣꯟꯅꯅ ꯃꯁꯤꯡ ꯌꯥꯝꯂꯕ WY tablet ꯐꯥꯒꯠꯄ ꯉꯝꯈ꯭ꯔꯦ꯫ ꯑꯃꯗꯤ ꯍꯧꯈꯤꯕ ꯄꯨꯡ 24ꯗ ꯃꯅꯤꯄꯨꯔꯒꯤ ꯑꯣꯏꯅ ꯀꯣꯚꯤꯗ-19ꯒꯤ ꯑꯅꯧꯕ ꯀꯦꯁ 18 ꯊꯦꯡꯅꯈ꯭ꯔꯦ, ꯑꯅꯤ ꯂꯩꯈꯤꯗ꯭ꯔꯦ꯫ ꯄꯣꯅꯤ ꯇꯤꯚꯤꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯕꯤꯗ꯭ꯌꯥꯁꯅꯥꯅ ꯀꯟꯅꯕ ꯌꯥꯊꯪ ꯅꯤꯖꯔꯤ꯫